ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯣꯅꯤꯀꯥ ꯔꯣꯏ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯃꯊꯥꯏ ꯊꯥꯏꯅ ꯃꯃꯥꯡꯉꯩ ꯈꯨꯜ ꯑꯃꯗ ꯃꯁꯨ ꯃꯕꯦꯟ ꯈꯛꯇ ꯂꯩꯕ ꯌꯨꯝ ꯑꯃ ꯂꯩꯔꯝꯃꯤ꯫ ꯁꯅꯥ ꯆꯍꯤ 10ꯗ ꯁꯨꯕꯗ ꯉꯥꯏꯔꯤꯕ ꯅꯨꯄꯥ ꯃꯆꯥ ꯑꯃꯅꯤ꯫ "ꯑꯕꯣ, ꯑꯩꯈꯣꯏꯒꯤ ꯀꯩ ꯏꯟꯁꯥꯡ ꯊꯣꯡꯉꯤꯅꯣ?" ꯃꯦꯂꯩꯅ "ꯉꯁꯤꯗꯤ ꯏꯟꯁꯥꯡ ꯊꯣꯡꯗ꯭ꯔꯦ, ꯑꯕꯣꯛꯅꯅꯦ ꯏꯁꯨꯒꯤ ꯆꯝꯐꯨꯠ ꯑꯣꯏꯅ ꯇꯧꯔꯦ꯫ ꯆꯝꯐꯨꯠꯁꯤꯒ ꯑꯣꯏꯅ ꯆꯥꯛꯇꯨ ꯆꯥꯔꯣꯀꯣ." "ꯑꯗꯨꯗꯤ ꯆꯥꯅꯤꯡꯗꯦ꯫ ꯃꯤ ꯊꯣꯏꯕ ꯍꯣꯏ, ꯈꯥꯕ ꯍꯣꯏꯗꯤ ꯃꯃꯥꯅ ꯉꯥ ꯊꯣꯡꯕ ꯄꯤꯖꯩ ꯍꯥꯏ꯫ ꯑꯩꯁꯨ ꯉꯥ ꯊꯣꯡꯕ ꯆꯥꯅꯤꯡꯉꯤ ꯑꯕꯣ." "ꯏꯁꯨ ꯁꯅꯥꯒꯤꯁꯨ ꯑꯕꯣꯛꯅ ꯉꯥ ꯊꯣꯡꯕꯤꯒꯅꯤ꯫ ꯉꯁꯤꯒꯤꯗꯤꯅꯦ ꯆꯝꯐꯨꯠꯁꯤꯒ ꯑꯗꯨꯝ ꯆꯥꯔꯣ." "ꯑꯗꯨꯗꯤ ꯑꯕꯣ, ꯍꯌꯦꯡꯗꯤ ꯁꯣꯏꯗꯅ ꯉꯥ ꯊꯣꯡꯕꯤꯌꯨꯀꯣ." "ꯊꯣꯡꯗꯗꯤꯀꯣ ꯏꯁꯨꯒꯤꯕꯣ." "ꯑꯕꯣ, ꯑꯗꯣ ꯑꯩꯒꯤ ꯏꯃꯥ ꯄꯥꯕꯗꯤ ꯀꯥꯏ ꯆꯠꯈꯤ?" "ꯏꯁꯨ, ꯑꯕꯣꯛꯅ ꯀꯌꯥꯔꯛ ꯍꯥꯟꯅ ꯍꯥꯏꯈ꯭ꯔꯕ ꯅꯠꯇ꯭ꯔꯣ? ꯏꯁꯨꯒꯤ ꯏꯃꯥ ꯄꯥꯕꯗꯤ ꯃꯄꯨ ꯃꯥꯒꯤ ꯃꯅꯥꯛꯇ ꯏꯪꯅ ꯆꯤꯛꯅ ꯂꯩꯈ꯭ꯔꯦ ꯍꯥꯏꯗꯅ." "ꯑꯗꯨꯒ ꯃꯈꯥꯔꯣꯝꯒꯤ ꯏꯗꯣꯝꯆꯥ ꯅꯩꯕꯤꯅ ꯑꯩꯁꯦ ꯈꯨꯜꯂꯛꯄ ꯃꯆꯥꯅꯤ, ꯃꯃꯥ ꯃꯄꯥ ꯃꯁꯛ ꯈꯪꯗꯦꯅ ꯍꯥꯏꯔꯛꯏꯕ." "ꯍꯣ, ꯍꯥꯏꯖꯁꯠ, ꯁꯨꯅꯤꯡꯗꯕꯤ ꯃꯧ, ꯆꯟꯅꯗꯕꯤ ꯃꯥꯗꯤꯅꯦ ꯑꯗꯨꯒꯨꯝꯕ ꯋꯥꯗꯣ ꯉꯥꯡꯗꯅ ꯑꯗꯨꯝ ꯂꯩꯔꯗꯧꯅꯤ꯫ ꯑꯗꯣꯕ ꯑꯩꯁꯦ ꯑꯁꯦꯡꯕ ꯈꯨꯜꯂꯛꯄ ꯃꯆꯥꯔꯥ? ꯑꯕꯣꯛꯀꯤ ꯁꯅꯥ, ꯅꯪꯁꯦ ꯑꯩꯒꯤ ꯏꯁꯨꯅꯤ꯫ ꯑꯩꯒꯤ ꯏꯆꯥꯅ ꯍꯦꯛ ꯄꯣꯛꯆꯔꯝꯕ ꯑꯩꯒꯤ ꯏꯁꯨ ꯁꯅꯥꯅꯤ." ꯑꯁꯤ ꯍꯥꯏꯅ ꯃꯦꯂꯩ ꯆꯥꯛ ꯑꯗꯨ ꯆꯐꯨꯗꯒꯤ ꯀꯣꯠꯊꯔꯤ꯫ "ꯏꯆꯦꯁꯦ, ꯆꯥꯛꯁꯦ ꯆꯥꯊꯣꯛ, ꯑꯗꯨꯒꯅꯦ ꯇꯨꯝꯊꯣꯛꯑꯁꯤ ꯑꯕꯣꯛꯀ꯫ ꯑꯕꯣꯛꯅ ꯅꯨꯡꯉꯥꯏ ꯅꯨꯡꯉꯥꯏꯕ ꯋꯥꯔꯤ ꯂꯤꯕꯤꯒꯗꯧꯔꯤꯕꯅꯤ ꯏꯁꯨꯒꯤ." "ꯑꯁ, ꯆꯐꯨꯠꯁꯦ ꯆꯥꯗꯤ ꯆꯥꯅꯤꯡꯗꯦꯍꯦ, ꯑꯗꯣ ꯑꯗꯨꯝ ꯆꯥꯔꯒꯦ꯫ ꯑꯗꯣ ꯍꯌꯦꯡꯗꯤ ꯁꯣꯏꯗꯅ ꯉꯥ ꯊꯣꯡꯕꯤꯌꯨꯀꯣ ꯑꯕꯣ." "ꯊꯣꯡꯅꯤ ꯊꯣꯡꯅꯤ, ꯆꯥꯔꯣꯁꯤ ꯆꯥꯛꯁꯤ." ꯑꯁꯨꯝꯅ ꯃꯁꯨ ꯃꯕꯦꯟ ꯑꯗꯨ ꯆꯥꯛ ꯆꯥꯃꯤꯟꯅꯔꯤ꯫ ꯃꯦꯂꯩ ꯃꯁꯨ ꯅꯨꯄꯥꯅ ꯆꯥꯔꯤꯕꯗꯨ ꯊꯋꯥꯏ ꯇꯥꯅ ꯌꯦꯡꯖꯔꯤ꯫ ꯑꯁꯦꯡꯕꯗꯤ ꯁꯅꯥꯁꯤ ꯃꯦꯂꯩꯒꯤ ꯃꯁꯨ ꯅꯠꯇꯦ꯫ ꯃꯦꯂꯩ ꯌꯨꯝ ꯄꯥꯟꯗ꯭ꯔꯤꯕ ꯂꯩꯁꯥ ꯑꯃꯅꯤ꯫ ꯃꯥꯅ ꯁꯅꯥꯕꯨ ꯑꯗꯨꯉꯩ ꯆꯤꯡꯗ ꯃꯅꯥ ꯃꯁꯤꯡ ꯊꯤꯕ ꯆꯠꯄꯗ ꯃꯗꯨꯝ ꯀꯞꯇꯨꯅ ꯂꯩꯔꯝꯕꯗꯒꯤ ꯃꯍꯥꯛꯅ ꯌꯣꯛꯈꯤꯕꯅꯤ ꯃꯊꯪꯒꯤ ꯅꯨꯃꯤꯠꯅꯤ꯫ "ꯑꯕꯣ, ꯑꯩ ꯁꯥꯟꯅꯕ ꯆꯠꯂꯨꯈꯤꯒꯦ. ꯑꯩꯕꯨ ꯏꯇꯥꯎꯁꯤꯡꯅ ꯉꯥꯏꯔꯝꯃꯅꯤ." "ꯁꯨꯁꯨ, ꯑꯕꯣꯛꯅꯅꯦ ꯍꯣꯔꯦꯟ ꯀꯧꯕ ꯂꯥꯛꯄ ꯉꯥꯏꯗꯕꯤ ꯌꯨꯝꯗ ꯑꯗꯨꯝ ꯍꯜꯂꯛꯎꯀꯣ." "ꯍꯣꯏ ꯑꯕꯣ." "ꯍꯥꯏ, ꯆꯦꯟꯒꯅꯨꯅꯦ ꯅꯪꯕꯣ, ꯇꯞꯅ ꯆꯠ, ꯇꯨꯅꯤꯅꯦ." ꯁꯥꯟꯅꯐꯝ ꯂꯝꯄꯥꯛꯇꯨ ꯌꯧꯔꯦ ꯊꯣꯏꯕ ꯑꯃꯗꯤ ꯈꯥꯕꯅ ꯁꯅꯥꯕꯨ ꯂꯥꯛꯄ ꯉꯥꯏꯔꯝꯃꯤ꯫ ꯁꯅꯥꯅ ꯂꯥꯛꯄꯗꯨ ꯎꯔꯕꯗ ꯊꯣꯏꯕꯅ, "ꯏꯇꯥꯎ, ꯅꯪ ꯉꯥꯏꯕꯗ ꯋꯥꯔꯦ ꯈꯪꯉꯕ?" "ꯏꯇꯥꯎ ꯊꯣꯏꯕ, ꯑꯩ ꯌꯨꯝꯗ ꯑꯕꯣꯛꯀꯤ ꯃꯇꯦꯡ ꯇꯧꯔꯤꯉꯩꯗ ꯊꯦꯡꯈ꯭ꯔꯦ." ꯊꯣꯏꯕꯅ, "ꯅꯪꯒꯤ ꯑꯩꯅ ꯀꯩꯅꯣꯝ ꯄꯨꯔꯛꯏ ꯏꯇꯥꯎ." "ꯀꯩꯕꯨꯅꯣ ꯏꯇꯥꯎ?" "ꯇꯨ, ꯅꯪꯒꯤ ꯉꯥ ꯑꯇꯥꯎꯕ ꯑꯩꯅ ꯂꯣꯟꯅ ꯌꯨꯝꯗꯒꯤ ꯄꯨꯔꯛꯄ." "ꯑꯥꯏ, ꯍꯥꯎꯅꯤ ꯁꯤꯗꯤ ꯏꯇꯥꯎ." ꯈꯥꯕ ꯑꯅꯤꯗꯨꯒꯤ ꯃꯇꯧꯗꯨ ꯎꯕꯗ ꯁꯥꯎꯅꯤꯡꯉꯤ꯫ ꯈꯥꯕ ꯑꯁꯤ ꯃꯕꯨꯛ ꯈꯔ ꯐꯠꯇꯕ ꯑꯉꯥꯡ ꯑꯣꯏ꯫ ꯈꯥꯕꯅ ꯑꯁꯨꯝꯅ ꯍꯥꯏꯔꯛꯏ, "ꯏꯇꯥꯎ, ꯅꯣꯏꯅꯤ ꯁꯥꯟꯅꯃꯤꯟꯅꯍꯧꯔꯣ. ꯑꯩ ꯏꯃꯥꯅ ꯉꯁꯥꯏ ꯄꯥꯈꯣꯟ ꯑꯃ ꯍꯥꯏꯕꯅꯤ, ꯑꯗꯨ ꯑꯝꯇ ꯇꯧꯔꯨꯈꯤꯒꯦ." ꯑꯁꯤ ꯍꯥꯏꯔꯝꯂꯒ ꯈꯥꯕ ꯆꯠꯈꯤꯔꯝꯃꯤ꯫ ꯊꯣꯏꯕꯅ ꯉꯥ ꯑꯗꯨ ꯃꯔꯨ ꯃꯟꯕꯤꯗꯨꯅ ꯁꯅꯥꯗ ꯏꯟꯕꯤꯔꯤ꯫ "ꯁꯤ ꯏꯇꯥꯎ, ꯆꯥꯁꯤꯜꯂꯨ. ꯍꯥꯎꯕ꯭ꯔꯣ ꯏꯇꯥꯎ?" "ꯌꯥꯝ ꯍꯥꯎꯏ ꯏꯇꯥꯎ." ꯑꯁꯣꯝꯗ ꯊꯣꯏꯕꯒꯤ ꯌꯨꯝꯗꯅꯤ꯫ ꯈꯥꯕ ꯆꯦꯜꯂꯛꯇꯨꯅ ꯊꯣꯏꯕꯒꯤ ꯃꯃꯥ ꯂꯩꯔꯥꯡꯕꯨ ꯀꯧꯔꯤ꯫ "ꯏꯗꯣꯝꯆꯥ, ꯏꯗꯣꯝꯆꯥ, ꯏꯗꯣꯝꯆꯥꯎ." "ꯍꯥꯏ, ꯀꯅꯥꯅꯣ?" "ꯑꯩꯅꯤ ꯏꯗꯣꯝꯆꯥ." "ꯀꯩꯗꯧꯔꯒꯦ ꯈꯥꯕ?" "ꯏꯗꯣꯝꯆꯥ, ꯅꯣꯏ ꯊꯣꯏꯕꯗꯣ ꯉꯥ ꯑꯇꯥꯎ ꯄꯨꯔꯛꯑꯒ ꯁꯅꯥꯗ ꯄꯤꯖꯍꯧꯕꯅꯤ." "ꯍꯩꯃꯥ ꯍꯩꯃꯥ, ꯀꯌꯥꯗ ꯉꯝꯂꯤꯕ ꯑꯉꯥꯡ! ꯑꯩꯅ ꯉꯥ ꯑꯇꯥꯎꯕ ꯑꯃꯠꯇ ꯂꯩꯔꯝꯗ꯭ꯔꯦ ꯍꯥꯏꯁꯤꯗꯤ ꯃꯗꯨꯒꯤ ꯂꯝꯖꯥ ꯃꯆꯥꯗꯨꯗ ꯄꯤꯖꯅꯕ ꯄꯨꯕꯒꯤ ꯑꯣꯏꯔꯦꯀꯣ꯫ ꯈꯥꯕ, ꯂꯥꯎ, ꯏꯗꯣꯝꯆꯥꯒ ꯆꯠꯁꯤ." "ꯏꯗꯣꯝꯆꯥ ꯑꯗꯨꯝ ꯆꯠꯄꯤꯔꯨꯔꯣ, ꯂꯝꯄꯥꯛꯇ ꯂꯩꯍꯧꯕꯅꯤ. ꯑꯩꯗꯤ ꯂꯥꯛꯆꯔꯔꯣꯏꯒꯦ. ꯑꯗꯣ ꯑꯩꯅ ꯄꯥꯎꯁꯤ ꯇꯝꯕꯩꯅꯦꯗꯤ ꯍꯥꯏꯗꯣꯛꯄꯤꯒꯅꯨꯀꯣ." ꯑꯁꯣꯝꯗꯅ ꯀꯝꯗꯧꯔꯤ꯫ ꯊꯣꯏꯕꯅ ꯉꯥꯗꯨ ꯃꯔꯨ ꯃꯟꯕꯤꯗꯨꯅ ꯁꯅꯥꯗ ꯏꯟꯕꯤꯔꯤ꯫ "ꯏꯇꯥꯎ, ꯌꯥꯝ ꯍꯥꯎꯏ. ꯑꯩꯅ ꯅꯪ ꯄꯤꯖꯅꯤꯡꯗꯨꯅ ꯇꯨꯃꯤꯟꯅ ꯏꯃꯥ ꯈꯪꯍꯟꯗꯕꯤ ꯄꯨꯔꯛꯏꯅꯤ." "ꯍꯦ, ꯀꯩꯗꯧꯔꯤ ꯅꯪ ꯑꯗꯨꯗ? ꯍꯥ? ꯉꯥꯒꯁꯨ ꯏꯟꯕꯤꯔꯤ ꯃꯥꯜꯂꯤꯅꯤ. ꯍꯩ, ꯂꯝꯖꯥ ꯃꯆꯥꯁꯤ ꯅꯠꯇ꯭ꯔꯕꯗꯤ ꯅꯪ ꯇꯤꯟꯅꯅꯤꯡꯉꯥꯏ ꯂꯩꯇꯕ꯭ꯔꯣ? ꯂꯩꯇ꯭ꯔꯕ꯭ꯔꯥ ꯏꯕ?" "ꯏꯃꯥ, ꯏꯇꯥꯎꯗ ꯑꯗꯨꯃꯥꯏꯅ ꯍꯥꯏꯒꯅꯨ." "ꯃꯁꯤ ꯑꯩꯒꯤ ꯆꯤꯟꯊꯛꯇꯒ ꯍꯪꯒꯟꯗ ꯈꯨꯝꯃꯤꯅꯤ ꯃꯁꯦ. ꯃꯁꯤ ꯄꯨꯝꯕ ꯃꯁꯤꯒꯤ ꯂꯝꯖꯥ ꯃꯆꯥꯁꯤꯒ ꯇꯤꯟꯅꯕꯗꯒꯤ ꯃꯥꯡꯂꯕꯅꯤ ꯏꯆꯥꯁꯤ." "ꯏꯗꯣꯝꯆꯥ, ꯑꯩ ꯂꯝꯖꯥ ꯅꯠꯇꯦ." "ꯀꯅꯥꯅ ꯅꯪ ꯂꯝꯖꯥ ꯅꯠꯇꯦ ꯍꯥꯏꯒꯦ? ꯍꯥ? ꯀꯅꯥꯅ ꯍꯥꯏꯒꯦ? ꯃꯃꯥ ꯃꯄꯥ ꯂꯩꯇꯕ ꯃꯆꯥꯗꯨꯕꯨ ꯂꯝꯖꯥ ꯀꯧꯏ. ꯅꯪꯒꯤ ꯅꯃꯥ ꯅꯄꯥꯗꯤ ꯂꯩꯕ꯭ꯔꯣ?" "ꯏꯃꯥ, ꯅꯪ ꯌꯥꯝ ꯐꯠꯇꯦ. ꯏꯃꯥ ꯐꯠꯇꯕꯤ, ꯏꯃꯥ ꯍꯤꯡꯆꯥꯕꯤ." ꯊꯣꯏꯕꯗꯣ ꯑꯁꯤ ꯍꯥꯏꯔꯝꯂꯒ ꯍꯧ ꯊꯥꯗꯨꯅ ꯆꯦꯟꯈ꯭ꯔꯦ꯫ "ꯂꯩꯔꯝꯃꯨ ꯂꯩꯔꯝꯃꯨ, ꯈꯪꯗ꯭ꯔꯦ ꯅꯪ ꯉꯁꯤꯗꯤ."
ꯑꯁꯤ ꯍꯥꯏꯔꯝꯂꯒ ꯂꯩꯔꯥꯡ ꯃꯁꯥꯒꯤ ꯇꯨꯡ ꯏꯟꯈꯤ ꯁꯅꯥꯁꯨ ꯃꯌꯨꯝꯗ ꯍꯜꯂꯛꯂꯒ ꯃꯕꯣꯛꯅ ꯃꯨꯒꯥ ꯂꯪꯁꯤꯡꯂꯤꯕꯗꯨꯒꯤ ꯃꯅꯥꯛꯇ ꯆꯪꯁꯤꯜꯂꯒ ꯃꯕꯣꯛꯀꯤ ꯂꯦꯡꯖꯨꯝꯗ ꯉꯥꯊꯔꯒ ꯍꯥꯏꯔꯛꯂꯝꯃꯤ ꯑꯕꯣꯛ ꯀꯩꯗꯧꯔꯦ ꯊꯣꯏꯕꯒꯤ ꯃꯃꯥꯗꯣ ꯌꯥꯝ ꯐꯠꯇꯦ ꯀꯔꯤ ꯑꯃꯨꯛ ꯇꯧꯔꯦ ꯑꯩꯕꯨ ꯊꯣꯏꯕꯒꯤ ꯃꯃꯥꯅ ꯂꯝꯖꯥ ꯍꯥꯏ ꯃꯃꯥ ꯃꯄꯥ ꯂꯩꯇꯕ ꯃꯆꯥꯗꯤ ꯂꯝꯖꯥ ꯀꯧꯏ ꯍꯥꯏ 이수 ꯁꯅꯥ ꯃꯤꯅ ꯉꯥꯡꯅꯤꯡꯕ ꯉꯥꯡꯖꯁꯅꯨ ꯃꯤꯅ ꯉꯥꯡꯂꯒꯅꯦ ꯑꯗꯨꯝꯅ ꯋꯥꯈꯜ ꯅꯨꯡꯉꯥꯏꯇꯅ ꯂꯩꯒꯗꯕ ꯅꯠꯇꯦ ꯃꯤ ꯍꯥꯏꯁꯤꯗꯤ ꯂꯩꯇꯣꯟꯅ ꯁꯔꯨ ꯄꯥꯟꯗꯦ ꯍꯥꯏꯗꯨꯅ ꯉꯥꯡꯅꯤꯡꯕꯗ ꯉꯥꯡꯕꯅꯤ ꯅꯥꯗ ꯐꯥꯎ ꯍꯥꯞꯄꯤꯔꯨꯅꯨ ꯀꯔꯤꯝ ꯈꯜꯂꯨꯅꯨ 이수ꯁꯤꯗꯤꯅꯦ ꯑꯗꯨꯒꯤ ꯁꯔꯨꯛ ꯅꯪ ꯊꯣꯏꯕꯒ ꯇꯤꯟꯅꯔꯅꯨ 마가 ꯇꯤꯟꯅꯗ꯭ꯔꯕꯗꯤ ꯃꯈꯣꯏ ꯃꯃꯥꯅꯁꯨ ꯅꯪꯉꯣꯟꯗ ꯆꯩꯔꯔꯣꯏ 이따ꯎ ꯊꯣꯏꯕꯒ ꯇꯤꯟꯅꯗꯕꯗꯤ ꯑꯩ ꯉꯝꯃꯣꯏ 이따ꯎ ꯊꯣꯏꯕꯗꯤ ꯌꯥꯝ ꯐꯩ ꯑꯕꯣꯛ ꯃꯥꯅ ꯑꯩꯒꯤ ꯉꯥꯃꯣꯛꯁꯨ ꯑꯗꯨꯝ ꯂꯣꯟꯅ ꯄꯨꯔꯦ ꯃꯃꯥ ꯈꯪꯍꯟꯗꯕꯤꯗ 이수와 ꯃꯊꯪꯗꯗꯤ ꯃꯤꯅ ꯄꯨꯔꯛꯄ ꯄꯣꯠꯇꯣ ꯄꯪꯆꯥ ꯆꯥꯔꯅꯨ ꯀꯔꯤꯒꯤꯅꯣꯕ ꯃꯤꯒꯤ ꯃꯄꯣꯠ ꯆꯥꯐꯗꯦ ꯃꯤꯒꯤ ꯃꯔꯜꯁꯨ ꯁꯣꯛꯐꯗꯦ ꯃꯤꯒꯤ ꯈꯗꯥꯡ ꯃꯈꯥꯗ ꯂꯩꯒꯗꯕ ꯊꯕꯛꯅꯦ ꯀꯩꯗꯧꯅꯨꯡꯗ ꯇꯧꯐꯗꯦꯀꯣ ꯃꯊꯪꯒꯤ ꯅꯨꯃꯤꯠꯅꯤ ꯁꯅꯥꯅ ꯃꯈꯨꯠ ꯃꯆꯥꯗꯨꯅ ꯁꯤꯡꯖꯪ ꯑꯗꯨ ꯄꯥꯏꯗꯨꯅ ꯁꯤꯡꯈꯥꯏꯅꯕ ꯍꯣꯠꯅꯔꯤ 이수 ꯍꯥꯏ ꯅꯪꯕꯨ ꯊꯝꯃꯨꯅꯦ ꯑꯕꯣꯛ ꯇꯧꯒꯦ ꯅꯈꯣꯡꯗꯒ ꯌꯥꯟꯁꯤꯟꯕ ꯇꯥꯔꯦꯅꯦ ꯅꯪꯕꯨ ꯑꯕꯣꯛ ꯋꯥꯅꯤꯌꯦ ꯑꯩ ꯁꯨꯝ ꯇꯧꯒꯦꯕꯣ ꯅꯨꯡꯁꯤꯈ꯭ꯔꯦꯗ 이수ꯅ ꯃꯄꯨꯡ ꯃꯔꯩ ꯐꯥꯕꯗꯣ ꯑꯕꯣꯛꯇꯤ ꯈꯪꯌꯦꯡ ꯌꯦꯡꯅꯤꯡꯂꯛꯏ ꯇꯥꯟꯖꯥꯗꯨꯗ ꯊꯣꯏꯕ ꯑꯃꯗꯤ ꯈꯥꯕ ꯂꯥꯛꯂꯝꯃꯤ ꯊꯣꯏꯕꯅ ꯏꯇꯥꯎ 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 ꯊꯣꯏꯕ ꯅꯣꯏ ꯂꯥꯛꯏꯔꯣ ꯈꯥꯕꯅ ꯑꯩꯈꯣꯏ ꯌꯨꯝꯗ ꯁꯥꯟꯅꯔꯨꯁꯦꯅ ꯍꯧꯕ ꯂꯥꯛꯏꯅꯦ ꯁꯅꯥꯅ ꯃꯕꯣꯛꯇ ꯑꯣꯟꯁꯤꯟꯗꯨꯅ ꯍꯥꯏꯔꯛꯂꯝꯃꯤ ꯑꯕꯣꯛ ꯑꯩ ꯈꯥꯕ ꯍꯣꯏꯗ ꯆꯠꯂꯨꯒꯦ ꯆꯠꯈꯤꯅꯨꯗ ꯌꯨꯝꯗ ꯇꯇꯥꯎꯁꯤꯡꯒ ꯑꯗꯨꯝ ꯁꯥꯟꯅꯧ ꯆꯠꯄ ꯌꯥꯔꯣꯏ ꯊꯣꯏꯕꯅ ꯑꯕꯣꯛ ꯑꯝꯇ ꯌꯥꯕꯤꯌꯨꯕ ꯈꯥꯕꯅ ꯆꯠꯂꯁꯤ ꯊꯣꯏꯕ ꯊꯣꯏꯕꯅ ꯉꯥꯏꯈꯣ ꯑꯩ ꯏꯇꯥꯎ ꯁꯅꯥ ꯌꯥꯎꯗ꯭ꯔꯗꯤ ꯁꯥꯟꯅꯔꯣꯏ ꯁꯅꯥꯅ ꯑꯕꯣꯛ ꯆꯠꯂꯨꯒꯦꯕ ꯐꯔꯦ ꯐꯔꯦ ꯆꯠꯂꯨꯔꯣ ꯑꯍꯨꯝꯗꯨ ꯆꯣꯡ ꯆꯣꯡꯗꯨꯅ ꯆꯠꯈꯤ ꯊꯣꯏꯕꯅ ꯁꯅꯥꯕꯨ ꯑꯗꯨꯒꯤ ꯃꯇꯤꯛ ꯂꯨꯝꯅ ꯂꯧꯖꯩ ꯑꯗꯨꯕꯨ ꯈꯥꯕꯅꯗꯤ ꯁꯅꯥꯕꯨ ꯅꯨꯡꯁꯤꯔꯝꯗꯦ ꯈꯥꯕꯅ ꯊꯣꯏꯕꯒ ꯁꯅꯥꯒ ꯅꯨꯡꯁꯤꯅꯕ ꯂꯣꯏꯅꯕꯁꯤ ꯌꯥꯝ ꯀꯜꯂꯛꯆꯩ ꯈꯥꯕꯒꯤ ꯌꯨꯝꯗꯅꯤ ꯈꯥꯕꯅ ꯅꯣꯏ ꯑꯅꯤ ꯂꯩꯔꯝꯃꯨ ꯑꯩ ꯀꯩꯅꯣꯝ ꯄꯨꯊꯣꯔꯛꯀꯦ ꯊꯣꯏꯕꯅ ꯍꯣꯏ ꯏꯇꯥꯎ ꯈꯥꯕ ꯏꯃꯨꯡꯗ ꯆꯪꯈ꯭ꯔꯕꯗ ꯊꯣꯏꯕ ꯑꯃꯗꯤ ꯁꯅꯥ ꯑꯁꯨꯝꯅ ꯋꯥꯔꯤ ꯇꯧꯔꯝꯃꯤ ꯁꯅꯥꯅ ꯈꯥꯕ ꯍꯣꯏꯒꯤ ꯌꯨꯝꯁꯦ ꯌꯥꯝ ꯐꯖꯩꯀꯣ ꯐꯖꯩ ꯃꯣꯏꯗꯤ ꯁꯦꯜ ꯌꯥꯝ ꯄꯥꯏꯕꯅꯤ ꯅꯣꯏꯁꯨ ꯁꯦꯜ ꯄꯥꯏꯗꯨꯗꯤ ꯅꯣꯏꯁꯨ ꯌꯨꯝ ꯐꯖꯕ ꯑꯗꯒꯤ ꯁꯒꯣꯜ ꯃꯌꯥꯝ ꯂꯩꯗꯨꯗꯤ ꯈꯥꯕꯅ ꯇꯥꯎ ꯇꯨ ꯁꯤ ꯁꯥꯟꯅꯁꯤ ꯊꯣꯏꯕꯅ ꯑꯌꯥ ꯀꯥꯏꯗꯩ ꯀꯥꯡꯖꯩꯅꯣ ꯑꯩꯈꯣꯏ ꯄꯥꯕꯅ ꯃꯤꯉꯣꯟꯗ ꯁꯥꯍꯜꯂꯤꯅꯤ ꯁꯅꯥꯅ ꯌꯥꯝ ꯐꯖꯩꯌꯦ ꯅꯪꯒꯤ ꯀꯥꯡꯖꯩꯁꯦ ꯀꯥꯡꯖꯩ ꯑꯃꯅ ꯏꯇꯥꯎ ꯊꯣꯏꯕ ꯅꯪ ꯄꯥꯏꯔꯣ ꯑꯗꯨꯒ ꯑꯃꯅ ꯑꯩ ꯄꯥꯏꯔꯒꯦ ꯏꯇꯥꯎ ꯁꯅꯥꯗꯤ ꯃꯥꯅ ꯍꯨꯟꯇ꯭ꯔꯦ ꯍꯨꯟꯕ ꯑꯣꯏꯖꯔꯁꯅꯤ ꯁꯅꯥꯅ ꯀꯩꯅꯣ ꯍꯨꯟꯇ꯭ꯔꯦ ꯍꯨꯟꯕ ꯍꯥꯏꯕꯣ ꯑꯣ ꯍꯨꯟꯇ꯭ꯔꯦ ꯍꯨꯟꯕ ꯍꯥꯏꯗꯤ ꯀꯥꯡꯗ꯭ꯔꯨꯝꯁꯦ ꯄꯥꯏꯔꯒꯅꯦ ꯑꯩꯒ ꯏꯇꯥꯎ ꯊꯣꯏꯕꯒꯤ ꯃꯔꯛꯇ ꯍꯨꯜꯂꯛꯑꯣ ꯍꯥꯏꯕ ꯁꯅꯥ ꯑꯁꯨꯝ ꯁꯥꯟꯅꯔꯝꯕꯗꯒꯤ ꯁꯣꯏꯗꯅ ꯃꯥꯅ ꯄꯥꯏꯗꯨꯅ ꯂꯪꯂꯤꯕ ꯀꯥꯡꯗ꯭ꯔꯨꯝ ꯑꯗꯨꯅ ꯈꯥꯕꯣꯏꯒꯤ ꯁꯪꯒꯣꯏꯗ ꯊꯝꯂꯤꯕ ꯐꯖꯔꯕ ꯃꯌꯦꯛ ꯊꯣꯛꯄ ꯆꯐꯨꯗꯨꯗ ꯄꯥꯟꯈ꯭ꯔꯦ ꯆꯐꯨ ꯃꯅꯨꯡꯗꯒꯤ ꯁꯪꯒꯣꯝꯁꯨ ꯂꯦꯞꯄ ꯂꯩꯇꯨꯅ ꯆꯦꯟꯊꯔꯛꯂꯤ ꯈꯥꯕꯅ ꯁꯅꯥ ꯅꯪ ꯑꯩꯈꯣꯏ ꯄꯥꯕꯗ ꯍꯥꯏꯗꯣꯛꯀꯦ ꯑꯁꯤ ꯍꯥꯏꯅ ꯈꯥꯕ ꯃꯄꯥꯕꯨ ꯀꯧꯕ ꯆꯪꯈꯤꯔꯝꯃꯤ ꯊꯣꯏꯕꯅ ꯏꯇꯥꯎ ꯁꯅꯥ ꯆꯠꯂꯧꯔꯁꯤ ꯂꯥꯛꯑꯣ ꯃꯣꯏ ꯄꯥꯕꯗꯣ ꯌꯥꯝ ꯖꯥꯊꯤꯕꯅꯤ ꯁꯅꯥꯗꯨ ꯄꯥꯈꯠꯈꯤꯕꯅ ꯀꯔꯤꯁꯨ ꯍꯥꯏꯗ ꯇꯨꯃꯤ ꯂꯦꯞꯇꯨꯅ ꯂꯩꯔꯤ ꯇꯥꯟꯖꯥꯗꯨꯗ ꯏꯃꯨꯡꯗꯒꯤ ꯈꯥꯕꯅ ꯃꯥꯡ ꯊꯥꯗꯨꯅ ꯃꯍꯥꯛꯀꯤ ꯃꯄꯥ ꯁꯥꯃꯨꯒ ꯊꯣꯔꯛꯂꯝꯃꯤ ꯀꯅꯥꯅꯅꯣ ꯁꯪꯒꯣꯝ ꯆꯐꯨꯗꯨꯒꯥꯏ ꯍꯥꯏꯔꯤꯕꯁꯦ ꯇꯨ ꯃꯥꯅ ꯁꯅꯥꯅ ꯀꯔꯤꯒꯤꯅꯣ ꯅꯪꯅ ꯆꯨꯝꯅ ꯁꯥꯟꯅꯈꯤꯗꯦ ꯍꯥꯏꯗ꯭ꯔꯗꯅ ꯁꯪꯒꯣꯏꯗ ꯂꯩꯕ ꯁꯪꯒꯣꯝ ꯆꯐꯨ ꯊꯨꯒꯥꯏꯔꯤꯗꯤ ꯈꯨꯔꯥ ꯁꯣꯏꯕꯗꯒꯤꯅꯤ ꯋꯥꯗꯨ ꯂꯣꯏꯁꯤꯟꯕ ꯅꯪꯈꯤꯗ꯭ꯔꯤ ꯁꯥꯃꯨꯒꯤ ꯆꯥꯎꯔꯕ ꯈꯨꯆꯥꯎꯗꯨꯅ ꯄꯤꯛꯂꯤꯕ ꯇꯅꯧꯔꯕ ꯁꯅꯥꯒꯤ ꯈꯖꯥꯏꯗ ꯈꯨꯄꯥꯛꯅ ꯊꯥꯖꯤꯜꯂꯤ ꯆꯠꯂꯨ ꯅꯌꯨꯝꯗ ꯂꯝꯖꯥ ꯁꯔꯥꯁꯤꯗꯤ ꯃꯃꯥ ꯃꯄꯥꯅ ꯋꯥꯔꯛꯇꯕ ꯅꯌꯨꯝꯗ ꯂꯩꯕ ꯍꯩꯇ꯭ꯔꯣ ꯃꯤꯒꯤ ꯃꯌꯨꯝꯁꯤꯗ ꯅꯣꯡꯉꯥꯟꯕꯒ ꯂꯥꯛꯏꯁꯤꯕꯨ ꯆꯠꯂꯨ ꯅꯌꯨꯝꯗ ꯈꯥꯕꯅ ꯁꯅꯥ ꯅꯪ ꯅꯌꯨꯝꯗ ꯍꯟꯈ꯭ꯔꯣ ꯑꯗꯨꯒ ꯏꯇꯥꯎ ꯊꯣꯏꯕ ꯅꯪꯗꯤ ꯑꯩꯒ ꯁꯥꯟꯅꯔꯨꯔꯁꯤ ꯏꯇꯥꯎ ꯁꯅꯥ ꯌꯥꯎꯗ꯭ꯔꯗꯤ ꯑꯩꯗꯤ ꯁꯥꯟꯅꯔꯣꯏ ꯅꯪꯒ ꯑꯁꯤ ꯍꯥꯏꯅ ꯊꯣꯏꯕꯅ ꯁꯅꯥꯒꯤ ꯃꯈꯨꯠ ꯑꯗꯨ ꯆꯤꯡꯗꯨꯅ ꯆꯠꯈꯤ ꯑꯁꯨꯝ ꯂꯥꯛꯄꯅ ꯁꯅꯥꯍꯣꯏꯒꯤ ꯊꯣꯡꯒꯥꯜ ꯌꯧꯁꯤꯜꯂꯛꯏ ꯁꯅꯥꯅ ꯏꯇꯥꯎ ꯑꯕꯣꯛꯅ ꯆꯩꯒꯅꯤ ꯑꯩ ꯆꯪꯕ ꯇꯜꯂꯤ ꯌꯨꯝꯗ ꯀꯩꯁꯨꯝ ꯇꯧꯔꯣꯏꯁꯤ ꯆꯪꯉꯁꯤ ꯂꯥꯛꯑꯣ ꯍꯥꯏ ꯀꯔꯤꯅꯣ ꯑꯗꯨꯋꯥꯏꯗ ꯅꯣꯏꯅꯤ ꯂꯦꯞꯇꯅ ꯑꯃꯨꯛ ꯂꯩꯔꯤꯕꯗꯨꯕꯣ ꯂꯥꯛꯑꯣꯅꯦ ꯁꯤꯗ ꯊꯣꯏꯕꯅ ꯈꯨꯝꯂꯛꯂꯝꯃꯤ ꯁꯨꯝ ꯂꯩꯕꯅꯦꯕꯣ ꯂꯥꯛꯑꯒꯦ ꯂꯥꯛꯑꯣ ꯂꯥꯛꯑꯣ ꯑꯕꯣꯛꯅꯅꯦ ꯏꯁꯨꯒꯤ ꯄꯥꯝꯖꯕ ꯉꯥ ꯊꯣꯡꯂꯕꯅꯤ ꯄꯨꯈ꯭ꯔꯤꯗ ꯆꯥꯏꯊꯔꯨ ꯅꯁꯥꯗꯣ ꯑꯗꯨꯒꯅꯦ ꯅꯇꯥꯎꯒ ꯆꯥꯃꯤꯟꯅꯔꯣ ꯂꯥꯛꯑꯣ ꯊꯣꯏꯕꯅ ꯍꯣꯏ ꯑꯕꯣꯛ
Isu sana kaidaurage tumina sum leiribudubo kusum tawdi kaidaure ha kaidaurage nakol kadubo I nakhazai sidi kaidaure kanana isuda phui ha abok dai aina lanbane bo aina migi sangom chaphudo thugairubani thoibana abo soibadagi tawbani aduga khura samunai tawse phurini aduga lamja sarasu hai Melay ngasidi tanawraba masugi khazaida tariba mamidu ubada asawo phathaba ngamkhidri ai hausi maksad kani abo chakhinu aina lanbani isu thoiba natawga leiramo asiyairam laga mahak samu hoida chakri melayna kana kana lay samuna ine kari isu nupana nangi sangom sa phu thugairame haine thugairame aina khara wakhal ta na warak sakibani angang warak babu miki mama mapa pan ba hongna bro hoi isu na soibani adubu nasung na mana basu nataba pikli ba angang adugi makhazaida thamliba mami adu hemandra ine aisu asaw ne man khibana soikri aisu sangom saphudo ining thogi konungda punaba tham oibana ngaktang asaw phathaba ngam khitri phare phare Nangi sanggongi sinpam adubu kaya oigini inena piraki yare deini yadi inena nangi sanggom adugi sap sapa mama pirakani samuwa nani ase larabi oirabasu mina hanthani yengbadi khak yar ine naya su soikre sanggongi mamaldo naya lauzaroi asumna samuna fana sanggongi mamal lauroi hairabasu meleina namdana sanggom adugi matik sapa mamal adu samunda sinaramlaga mayum dhalakli sana noyebu hale abo isu sana abok lakli abok nanya makogi sanggongi mamaldo piramlabani abo khabagi babudo yam phate adum na hainu ne thoiba phate isu thoiba nangina tawna lalubani asumna masuma ben adu imungna sanglakli thoibasu mayum dan khirami numidangi matamni masuma ben wari tawri sanana abo sagol kangjegi wari libiyo Isubu sagol kangjegi wari taning branya taningebo lirega loiredana isuna taningladi libhaurobo sagol kangje haibasi yelhau ngaidagi leiraklaba masana mani ningthau kangbagi matamda masana se hagdokhi makhadebo mileina makha taraklami adungai maidingu nongda leiren pakhangbana phamban tongu matamda mahakita loi leisnana layam singa amukta khangnazage haibadagi maidingo nongda lairen pakhangbana layam singbu kauduna cha khangduna sagol kangji sanahanki sagol kangji sanabada kanglup ani thokna khaidoktuna sanai kanglup amada kangjairoi taret leigani aduga atopa kanglup amadasu kangjairoi taret lei matamdugi sagol kangje do marjing amadi thangsingna lusingduna sanai Asumna wari liringai masuna tumi laiki haini yenglubada sanadi tumdun leiramni haima tumkhra malenya asumna numit adusa hokri mathangi numitni meleina sanada asumna hai isu sana nangbo khulai tama satningbranya chatningebo adu oiradi thangnaba khulda leiba oza tolen kida abokna nangbo khulai tama thabige adudi ai kanaga sakani Nangina tau thoi bu su hauro aduga nakhoi ni satminaro asumna meleina singbiduna sana madi thoi bu oza tolenda khulai tam thabirami asumna sum haukhibana hausiti sanasu mapung marei phaba pakhangama oiri abo kai leiki haune abo ingkhulda leiye ingkhulse napi na songjille adugi napi singse phandok liebo aina tawsya basibu abo wanaba karam kandabu tawdurige nangdi nonganbaga khulai tamna sale aduga yasanglakpa kanda halakani sidabu karam kanda tawdurige khulai tamna sataba numit amada ai tawrage bo abu warni to adobo aigi khulai tamsu loisilak tawre lakliba nongmaiji numisida khulai gi sangi ma pangthoklani aduga loirani phare adu oirabadi thoibana ito laklabra thoiba laklebo ito chakjarabro jare maduri chanam tawsi thengkrani
ꯆꯠꯅꯕ ꯇꯧꯔꯣꯏꯁꯨ ꯁꯥ ꯁꯅꯥ ꯆꯪꯁꯤꯜꯂꯛꯂꯒ ꯃꯕꯣꯛꯀꯤ ꯃꯈꯣꯡ ꯁꯣꯛꯅ ꯈꯨꯔꯨꯝꯂꯒ ꯍꯥꯏꯔꯛꯏ ꯃꯕꯣꯛ ꯆꯠꯂꯨꯈꯤꯒꯦ ꯁꯣ ꯅꯤꯡꯊꯤꯖꯅ ꯆꯠꯂꯨꯀꯣ ꯑꯁꯨꯝꯅ ꯁꯨꯝ ꯍꯧꯈꯤꯕꯅ ꯈꯨꯠꯂꯥꯏ ꯆꯥꯡꯌꯦꯡꯅꯕ ꯅꯨꯃꯤꯠꯅꯤ ꯁꯅꯥ ꯆꯍꯤ 10 ꯍꯦꯟꯅ ꯈꯨꯠꯂꯥꯏ ꯇꯝꯂꯛꯄꯅ ꯊꯥꯡꯗ ꯇꯥꯗ ꯂꯤꯔꯨꯡꯇꯦꯟꯗ ꯌꯥꯝꯅ ꯍꯩꯊꯣꯏ ꯁꯤꯡꯊꯣꯏꯔꯝꯃꯤ ꯑꯣꯖꯥ ꯇꯣꯂꯦꯟꯅ ꯑꯁꯨꯝꯅ ꯍꯥꯏꯔꯛꯂꯝꯃꯤ ꯑꯩꯒꯤ ꯅꯨꯡꯁꯤꯔꯕ ꯃꯍꯩꯔꯣꯏꯁꯤꯡ ꯉꯁꯤꯗꯤ ꯈꯨꯠꯂꯥꯏ ꯆꯥꯡꯌꯦꯡꯅꯕ ꯅꯨꯃꯤꯠꯅꯤ ꯑꯗꯨꯅ ꯅꯈꯣꯏ ꯈꯨꯠꯁꯥꯕꯤ ꯈꯨꯠꯂꯥꯏ ꯄꯥꯏꯅꯔꯣ ꯑꯗꯨꯒ ꯅꯈꯣꯏꯒꯤ ꯃꯤꯡꯂꯦꯟ ꯀꯧꯔꯛꯄ ꯉꯥꯏꯅꯔꯣꯀꯣ ꯃꯍꯩꯔꯣꯏꯁꯤꯡ ꯑꯗꯨ ꯑꯃꯨꯛꯇꯗ ꯆꯞ ꯃꯥꯟꯅꯅ ꯈꯨꯝꯂꯛꯏ ꯐꯒꯅꯤ ꯑꯣꯖꯥ ꯑꯁꯨꯝꯅ ꯃꯍꯩꯔꯣꯏꯁꯤꯡꯗꯨ ꯈꯨꯠꯂꯥꯏ ꯆꯥꯡꯌꯦꯡꯅꯔꯛꯄꯗ ꯁꯅꯥꯅ ꯃꯌꯥꯝꯗꯒꯤ ꯉꯝꯗꯨꯅ ꯃꯍꯥꯛꯅ ꯃꯥꯏ ꯄꯥꯛꯂꯗꯨꯅ ꯃꯌꯨꯝꯗ ꯍꯜꯂꯛꯂꯝꯃꯤ ꯑꯕꯣꯛ ꯑꯩ ꯍꯜꯂꯛꯑꯦ ꯏꯁꯨ ꯀꯝꯗꯧꯔꯦ ꯑꯩꯅ ꯉꯝꯂꯦ ꯃꯍꯩ ꯇꯝꯃꯤꯟꯅꯕ ꯃꯔꯨꯞꯁꯤꯡꯕꯨ ꯑꯩꯅ ꯃꯥꯏꯊꯤꯕ ꯄꯤꯗꯨꯅ ꯑꯩꯅ ꯈꯨꯠꯂꯥꯏ ꯆꯥꯡꯌꯦꯡꯗ ꯃꯥꯏ ꯄꯥꯛꯂꯦꯕꯣ ꯑꯗꯨꯅꯤ ꯏꯁꯨꯁꯤꯗꯤ ꯉꯁꯤꯗꯤ ꯏꯁꯨꯒꯤ ꯍꯣꯠꯅꯖꯃꯟ ꯃꯍꯩ ꯌꯥꯜꯂꯦ ꯉꯁꯤꯗꯤ ꯉꯥ ꯆꯥꯁꯦ ꯑꯩ ꯀꯩꯊꯦꯜ ꯐꯥꯎꯕꯗꯪ ꯌꯧꯔꯨꯈꯤꯒꯦ ꯍꯣꯏ ꯁꯤ ꯁꯦꯜꯁꯤ ꯄꯨꯈꯣ ꯑꯗꯨꯒ ꯅꯇꯥꯎ ꯊꯣꯏꯕꯕꯨꯁꯨ ꯑꯩꯈꯣꯏꯗ ꯄꯨꯔꯛꯂꯣ ꯑꯗꯨꯒꯅꯦ ꯄꯨꯟꯅ ꯆꯥꯛ ꯆꯔꯥ ꯑꯃ ꯆꯥꯅꯅꯕ ꯑꯁꯨꯝꯅ ꯃꯕꯣꯛꯇꯒꯤ ꯁꯦꯜ ꯑꯗꯨ ꯂꯧꯗꯨꯅ ꯀꯩꯊꯦꯜꯗ ꯆꯠꯈꯤꯔꯝꯃꯤ ꯅꯨꯃꯤꯠ ꯑꯗꯨ ꯃꯁꯨ ꯃꯕꯦꯟ ꯑꯃꯗꯤ ꯊꯣꯏꯕ ꯃꯈꯣꯏ ꯑꯍꯨꯝ ꯍꯔꯥꯎ ꯆꯥꯛ ꯆꯔꯥ ꯑꯃ ꯆꯥꯃꯤꯟꯅꯔꯤ ꯃꯊꯪꯒꯤ ꯅꯨꯃꯤꯠꯅꯤ ꯑꯣꯖꯥ ꯇꯣꯂꯦꯟꯗꯨ ꯁꯅꯥꯒꯤ ꯁꯪꯒꯥꯏꯗ ꯂꯥꯛꯂꯝꯃꯤ ꯍꯩꯃꯥ ꯑꯣꯖꯥ ꯂꯥꯛꯂꯤꯕ꯭ꯔꯥ 이수 사나 ꯅꯪꯒꯤ ꯑꯣꯖꯥ ꯂꯥꯛꯂꯤꯅꯦ ꯊꯣꯛꯂꯛꯑꯣ ꯃꯄꯥꯟꯗ ꯑꯣꯖꯥ ꯀꯥꯈꯠꯄꯤꯔꯣ ꯐꯤꯗꯥ ꯁꯣꯝꯅ ꯅꯤꯡꯁꯤꯟꯕꯤꯌꯨ ꯑꯩꯁꯦ ꯅꯪꯕꯨ ꯎꯅꯒꯦ ꯍꯥꯏꯗꯅ ꯂꯥꯛꯂꯤꯕꯅꯤ ꯀꯔꯤ ꯂꯩꯔꯤꯒꯦ ꯑꯣꯖꯥ ꯅꯪꯉꯣꯟꯗ ꯋꯥꯐꯝ ꯑꯃ ꯍꯥꯏꯒꯤꯗꯅ ꯁꯨꯝ ꯂꯥꯛꯄꯅꯤꯗ ꯍꯥꯏꯕꯤꯌꯨ ꯑꯣꯖꯥ ꯍꯟꯗꯛꯀꯤ ꯂꯥꯛꯂꯤꯕ ꯅꯤꯡꯊꯧꯀꯥꯕ ꯅꯨꯃꯤꯠ ꯑꯁꯤꯗ ꯀꯣꯅꯨꯡꯒꯤ ꯂꯥꯟꯃꯤ ꯈꯟꯕꯒꯤ ꯊꯧꯔꯝ ꯑꯃ ꯄꯥꯡꯊꯣꯛꯀꯅꯤ ꯍꯥꯏ ꯃꯁꯤꯗ ꯑꯣꯖꯥꯅ ꯅꯪꯕꯨꯁꯨ ꯁꯔꯨꯛ ꯌꯥꯍꯟꯅꯤꯡꯗꯨꯅ ꯄꯥꯎꯁꯦ ꯍꯥꯏꯕ ꯂꯥꯛꯂꯤꯕꯅꯤ ꯅꯪꯒꯤ ꯅꯇꯥꯎ ꯊꯣꯏꯕꯕꯨꯁꯨ ꯅꯪꯅ ꯈꯔ ꯍꯥꯏꯕꯤꯈ꯭ꯔꯣ ꯃꯦꯂꯩꯅ ꯑꯗꯨꯗꯤ ꯌꯥꯝꯅ ꯐꯕ ꯋꯥꯐꯝꯅꯤꯅꯦ ꯃꯁꯤꯒꯤ ꯈꯨꯗꯣꯡꯆꯥꯕꯁꯦ ꯃꯥꯡꯍꯟꯕ ꯌꯥꯕ ꯅꯠꯇꯦ ꯁꯣꯏꯗꯅ ꯌꯥꯎꯖꯒꯦ ꯑꯣꯖꯥ ꯑꯍꯨꯝꯗꯨ ꯋꯥꯔꯤ ꯋꯥꯇꯥꯏ ꯇꯧꯅꯔꯕ ꯇꯨꯡꯗ ꯑꯣꯖꯥ ꯇꯣꯂꯦꯟꯁꯨ ꯑꯃꯨꯛ ꯍꯟꯈꯤꯔꯝꯃꯤ ꯑꯁꯨꯝꯅ ꯁꯨꯝ ꯍꯧꯈꯤꯕꯅ ꯅꯤꯡꯊꯧꯒꯤ ꯂꯥꯟꯃꯤ ꯈꯟꯕ ꯅꯨꯃꯤꯠꯅꯤ ꯁꯅꯥ ꯑꯃꯁꯨꯡ ꯊꯣꯏꯕ ꯅꯤꯡꯊꯧꯒꯤ ꯀꯣꯅꯨꯡ ꯇꯝꯅ ꯂꯥꯛꯂꯝꯃꯤ ꯊꯣꯏꯕꯅ ꯌꯥꯝ ꯐꯖꯩꯅꯦ ꯃꯣꯏ ꯀꯣꯅꯨꯡꯁꯤꯗꯤ ꯐꯖꯗ꯭ꯔꯅꯦ ꯏꯇꯥꯎ ꯌꯥꯝ ꯐꯖꯩ ꯃꯤꯐꯝ ꯍꯧꯅꯤꯡꯗ꯭ꯔꯦ ꯀꯣꯅꯨꯡꯒꯤ ꯑꯀꯣꯏꯕꯗ ꯍꯧꯔꯤꯕ ꯂꯩ ꯄꯥꯝꯕꯤ ꯎ ꯋꯥꯁꯤꯡꯁꯤꯅ ꯑꯃꯨꯛꯀ ꯍꯦꯟꯅ ꯀꯣꯅꯨꯡꯒꯤ ꯃꯒꯨꯟ ꯍꯥꯞꯄꯒꯨꯝ ꯇꯧꯏ ꯑꯗꯨꯅꯤ ꯍꯥꯏꯁꯦ ꯌꯥꯝ ꯐꯖꯩ ꯂꯥꯟꯃꯤ ꯑꯃꯅ ꯅꯍꯥ ꯑꯅꯤ ꯅꯣꯏ ꯑꯅꯤ ꯂꯥꯟꯃꯤ ꯈꯟꯕꯒꯤ ꯊꯧꯔꯝ ꯌꯥꯎꯕ ꯂꯥꯛꯂꯤꯕ꯭ꯔꯥ ꯊꯣꯏꯕꯅ ꯃꯥꯅꯤ ꯏꯌꯥꯝꯕ ꯑꯗꯨ ꯑꯣꯏꯔꯕꯗꯤ ꯑꯁꯤꯗ ꯎꯔꯤꯕ ꯂꯝꯄꯥꯛꯁꯦ ꯑꯁꯣꯝꯗ ꯆꯠꯂꯣ ꯁꯅꯥꯅ ꯌꯥꯝ ꯅꯨꯡꯉꯥꯏꯖꯔꯦ ꯏꯌꯥꯝꯕ ꯁꯨꯝ ꯂꯥꯛꯄꯅ ꯂꯥꯟꯃꯤ ꯈꯟꯅꯕ ꯁꯦꯝ ꯁꯥꯔꯤꯕ ꯃꯐꯝ ꯑꯗꯨ ꯌꯧꯁꯤꯜꯂꯛꯏ ꯑꯁꯨꯝꯅ ꯂꯥꯟꯃꯤ ꯈꯟꯅꯕ ꯈꯨꯠꯂꯥꯏ ꯆꯥꯡꯌꯦꯡꯅꯕ ꯍꯧꯔꯛꯂꯝꯃꯤ ꯑꯁꯨꯝꯅ ꯈꯨꯠꯂꯥꯏ ꯆꯥꯡꯌꯦꯡꯅꯔꯛꯄꯗ ꯁꯅꯥꯒꯤ ꯍꯩꯊꯣꯏ ꯁꯤꯡꯊꯣꯏꯕꯗꯨ ꯎꯕꯗ ꯅꯤꯡꯊꯧꯅ ꯃꯥꯕꯨ ꯑꯃꯗꯤ ꯃꯇꯥꯎ ꯊꯣꯏꯕ ꯑꯃꯗꯤ ꯑꯇꯣꯞꯄ ꯃꯤꯑꯣꯏ ꯈꯔꯒ ꯀꯣꯅꯨꯡꯒꯤ ꯂꯥꯟꯃꯤ ꯑꯣꯏꯅꯕ ꯈꯟꯈ꯭ꯔꯤ ꯅꯤꯡꯊꯧ ꯄꯨꯔꯤꯛ ꯂꯥꯏꯅ ꯇꯥꯎ ꯅꯍꯥꯁꯤꯡ ꯉꯁꯤꯗꯒꯤ ꯅꯣꯏꯕꯨ ꯑꯩꯒꯤ ꯀꯣꯅꯨꯡꯒꯤ ꯂꯥꯟꯃꯤ ꯑꯣꯏꯅ ꯈꯜꯂꯕꯅꯤ ꯍꯌꯦꯡꯗꯒꯤ ꯅꯈꯣꯏꯒꯤ ꯁꯤꯟꯊꯥ ꯄꯥꯡꯅꯕ ꯀꯣꯅꯨꯡꯗ ꯀꯥꯔꯛꯄ ꯍꯧꯔꯣ ꯃꯆꯥꯏꯕꯦꯝꯃ ꯇꯝꯐꯥꯅ ꯏꯄꯥ ꯅꯤꯡꯊꯧ ꯃꯌꯥꯝꯗꯒꯤ ꯍꯦꯟꯅ ꯍꯩꯊꯣꯏ ꯁꯤꯡꯊꯣꯏꯕ ꯇꯝꯕꯁꯤꯒꯤ ꯃꯤꯡꯂꯦꯟ ꯑꯃꯨꯛꯇ ꯍꯪꯒꯠꯄꯤꯌꯨ ꯅꯤꯡꯊꯧ ꯄꯨꯔꯤꯛ ꯂꯥꯏꯅ ꯍꯥꯏ ꯍꯩ ꯇꯝꯕ ꯅꯪ ꯁꯣꯝꯗ ꯂꯥꯎ ꯑꯩꯕꯨꯔꯦ ꯏꯅꯤꯡꯊꯧ ꯃꯥꯅꯤ ꯅꯪꯒꯤ ꯀꯧꯂꯣꯏ ꯃꯤꯡꯂꯦꯟꯗꯤ ꯀꯔꯤ ꯀꯧꯕꯒꯦ ꯏꯅꯤꯡꯊꯧ ꯅꯅꯥꯏꯒꯤ ꯃꯤꯡꯂꯦꯟꯗꯤ ꯁꯅꯥ ꯍꯥꯏꯅ ꯀꯧꯏꯗꯣ ꯃꯆꯥꯏꯕꯦꯝꯃ ꯇꯝꯐꯥꯅ ꯏꯄꯥ ꯅꯤꯡꯊꯧ ꯇꯝꯕ ꯅꯨꯄꯥꯁꯦ ꯑꯩꯕꯨ ꯁꯦꯟꯅꯅꯕ ꯂꯥꯟꯃꯤ ꯑꯣꯏꯅ ꯑꯣꯏꯍꯟꯕꯤꯔꯣ ꯍꯥꯏꯗꯤ ꯑꯩꯅ ꯂꯝ ꯀꯣꯏꯕ ꯆꯠꯄꯗ ꯊꯧꯅꯥ ꯐꯕ ꯃꯥꯅ ꯁꯦꯟꯅꯔꯕꯗꯤ ꯑꯩꯅ ꯈꯨꯗꯣꯡꯊꯤꯕ ꯇꯥꯔꯛꯂꯕꯁꯨ ꯏꯔꯥꯏ ꯂꯥꯏꯅ ꯉꯥꯛꯊꯣꯛꯄꯤꯅꯕ ꯀꯔꯤꯅꯣ ꯑꯩꯒꯤ ꯏꯆꯥꯅꯨꯄꯤꯒꯤ ꯃꯑꯣꯡꯁꯤꯕꯣ ꯁꯅꯥꯁꯤ ꯄꯥꯝꯂꯤꯕ ꯖꯥꯠꯂꯥ ꯃꯆꯥꯏꯕꯦꯝꯃ ꯇꯝꯐꯥꯅ ꯏꯄꯥ ꯅꯤꯡꯊꯧ ꯀꯔꯤꯅꯣ ꯃꯨꯔꯨꯝ ꯁꯣꯟꯗꯨꯅ ꯂꯩꯔꯤꯕꯗꯨꯕꯣ ꯍꯩ ꯈꯪꯉꯤꯅꯦ ꯃꯁꯤ ꯑꯉꯥꯡꯁꯤꯗꯤ ꯁꯅꯥ ꯅꯪ ꯑꯩꯒꯤ ꯏꯆꯥꯅꯨꯄꯤ ꯁꯦꯟꯅꯅꯕ ꯂꯥꯟꯃꯤ ꯑꯣꯏꯅ ꯑꯣꯏꯕ ꯇꯥꯔꯦꯀꯣ ꯏꯅꯤꯡꯊꯧꯒꯤ ꯑꯄꯥꯝꯕꯗꯨꯃꯛ ꯅꯅꯥꯏ ꯇꯧꯖꯒꯦ ꯑꯗꯣ ꯑꯩꯒꯤ ꯏꯇꯥꯎꯁꯤꯒꯤꯁꯨ ꯃꯆꯥꯏꯕꯦꯝꯃ ꯁꯦꯟꯅꯕꯒꯤ ꯂꯥꯟꯃꯤ ꯑꯣꯏꯍꯟꯕꯤꯌꯨ ꯀꯔꯝꯕ ꯅꯇꯥꯎꯅꯣ ꯏꯇꯥꯎ ꯊꯣꯏꯕ ꯂꯥꯛꯑꯣ ꯁꯣꯝꯗ ꯊꯣꯏꯕꯅ ꯏꯅꯤꯡꯊꯧ ꯄꯨꯅꯦꯝꯖꯔꯤ ꯁꯅꯥꯅ ꯃꯍꯥꯛ ꯑꯁꯤꯅ ꯏꯅꯤꯡꯊꯧ ꯍꯣ ꯐꯔꯦ ꯅꯈꯣꯏ ꯑꯅꯤꯕꯨ ꯑꯩꯅ ꯑꯩꯒꯤ ꯏꯆꯥꯅꯨꯄꯤꯕꯨ ꯁꯦꯟꯅꯅꯕ ꯂꯥꯟꯃꯤ ꯑꯣꯏꯅ ꯍꯥꯞꯂꯕꯅꯤ ꯃꯆꯥꯏꯕꯦꯝꯃ ꯇꯝꯐꯥꯅ ꯑꯩꯒꯤ ꯃꯤꯡꯅ ꯇꯝꯐꯥ ꯑꯗꯣ
ibung sanagidi ming khangzare ado ibung sanagi marupsigi mingdi kari kauke magi mingdi thoiba kawi masai bema hayingdagidi kunungda leiduna ibung anina aibu seksina senabiyo phagani masai bema ningthau purik laina ngasi dawna lanmi khalabasing ngasigidi nayumai kai pangkro hayenganna nakhoigi sintha pangnaba law ko asumna ani dusu mayum dhalakle halakpagi lambida marup anidu wari sa du lai thoibana mazabe mado nangonda lona yingine itaw nangi wati do amu haurabra wati nate asengmani lona ga dum yengemi yare bai to itaw gi phazarba saktam sungpiran sarba sabansi ubada mazabe mana itaw do khoita zamali ining thona tarabadi angang onlangena soi hairani kidobai haidu mayana pa oijaragena hek directoini hairani soitri nang nang thorku sima katokkorna ngangi itaw yengo dubudi mazaibe mna nangon nungsi pa mi airaktraba aigi nase nang kakso pati pase ko mazaibe mado tabara bicin baldagi haidorokpa khoithomlaba khunja housik phawba takongshida nindu leire yamni lakhini khangdi ta eisu ma bahan urubada thamoi sida nahan kai phawdu bi hulama phawkre phawrokini masaksiga noktum nokninge di kaino nathandaga nokfoi tawri dubo ngarobi taw nongbo ngaujadi nayungi thongal yaure changauro hoi wari nungai ngai iyumgi hendo salam dawre lehuro ai musali lehore taw hayenga na hobulaw ko phagani isu sana nang halaklabra halaklebo nangi lanmi khanbagi thoramduna kamdawre abok ai lanmi khali adusu mazaibe masena na bulanmi nungaire ngasidi abok yam nungaire hawjikti abok puso aini nungaina thamangamani konungi lanmi oirabani na ikuda selsu thoni aduna abok pu nungaina thamangamani isu leibagi mahaya le hawjikti abok yam nungaire sana abok moigi konung haidudi yam phajai aduga mazaibe musu yam phajai isua abok wahigi munna thaw haibiyobo nangna konungda leiraba kanda yamna haisingna mi loina konungda leiriba mi khudingmak marau leiba miyoina nambani matam pumbada mi gon sinnaduna khatnaba khaktawganu ko matam pumbada nolukna salo hoyobo ai abok na haiba khuding ngangna sasagi asumna masuma ben ado wari watai tawrammi mathangi numini sana konungda satnaba sem sari isu sana nangbo napot na sei surabro surebo ngasi yaiba numit asidagi yumsia ihang hangaurani tawribase ai toina bokbu ingsim lakani abo wakhal sonthagano isugi nuksiba saktamse ureroi khanbada abo pukning yam nuksi abokna dumna tawrabadi nasudi karamna khongase thangdok tu sakani kapkono abokna kapuraga nungaitiyebo abo kaparugi sana thoibasu sana bawu laklamni itaw loirabo janab tawrsi nangsu laklabra thoiba noina tawse nangna khra senabiyu ko madi ipang pangjabani huwabok aina senadrasu magi senabina bama leirabani kanano ne hairisibo humacha wafam dwaiba loisingkhidri nangkhidri sanan thoibagi masinda mensingki karino ni suwa natawdu thadoni nangbo abo masinu pasya waso yam ngangadori aduna masinsa mensinmani adubo nasumu sasarukhiki salo abok na haibado kawganu ko sana hoyabo thoibana maya ihiga na hairami abo nungdangda thongi porondo chenalo silo natrabudi kabui koyobana phajagini ko masi hai thoiba nangwa so yam ngangnu ko asengmone bo hanu thangda abok pu phaduna pukhrabadi nasoi khoidi mangjari thida angaw basidi yare to nangsidi ochoida ngangalai abo nasumu chalukhiki thoibana abo aina haibado kawphode ko isu thoiba nangi wasoido moigi a konungdadi ngangjaru sanu ko phagi sum tawbani da chalukhigi abo salo seksina leyu ko isu ania asumna sana amadi thoiba konung tamna laklami mazaibe matam phasu magi manai asanbi thoinuga pakhang mabu lakpa ngairami thoibana ida yengo mazaibe mase
ꯅꯪꯉꯣꯟꯗ ꯃꯤꯠꯀ ꯀꯨꯞꯅꯤ ꯀꯥꯎ ꯃꯈꯩ ꯌꯦꯡꯂꯤꯕꯁꯤ ꯀꯩꯗ ꯅꯪꯁꯤꯗꯤ ꯑꯗꯨꯝ ꯍꯥꯏꯖꯤꯜꯂꯛꯀꯅꯨꯀꯣ ꯊꯣꯏꯅꯨꯅ ꯃꯖꯥꯏꯕꯦꯝꯃ ꯌꯧꯁꯤꯜꯂꯛꯏ ꯄꯥꯈꯪ ꯑꯅꯤꯁꯤ ꯃꯖꯥꯏꯕꯦꯝꯃ ꯇꯝꯐꯥꯅ ꯊꯣꯏꯅꯣ ꯑꯩꯒꯤ ꯃꯤꯍꯨꯜꯒꯤ ꯈꯣꯡꯖꯦꯜꯁꯦ ꯑꯁꯨꯝ ꯌꯥꯡꯈꯠꯂꯛꯄꯒꯨꯝ ꯇꯧꯔꯤ ꯐꯥꯊꯈꯣ ꯃꯖꯥꯏꯕꯦꯝꯃ ꯐꯥꯊꯈꯣ ꯄꯥꯈꯪ ꯑꯅꯤꯁꯦ ꯑꯩꯈꯣꯏꯒꯤ ꯅꯥꯛꯇ ꯌꯧꯁꯤꯜꯂꯛꯏ 이봉 아니 토이브나 하우니적 그이하게 그리스 토이독바 하이닝아이 레이저디 숨 거우자버니 토이브나 이슬라니부 그대로미누 람비시다 이봉 거이락바 와도 하이버 로이징아이 마자이베마 땀파나 토이누다 로나 코즈나 식람미 아요 마자이베마 그리 떠러버게 마자이베마 땀파도 다하다하 아숨 낭락람미 이봉 아니야 짝사비라버 사나나 자락리 마자이베마 마자이베마 땀파나 감독게 사나나 거리부노 이상도 사브로 이 마담니니 하우브라 하이바 이상도 하우브로 소이브니 하우이도 사나도 아시아이람라가 마쿠뚜나 루캄다 핏난두나 이카이바 칸이 토이누나 이붕 사나세 얌니 이카이 티간바 말리다 토이바나 마디 그리 가이간머니 요 이카이 티비나 올락보니나 이붕세 와항항바다 타바 얌 누가이리 누가이보니 아둠 야보니 능수 아이나 ngawa세 아둠 따닝가디 아이코이 살라세 하 그리 하이바 이봉 하 그슈아이디 아도 이닝토부 까돔다 레이기 마자이베마 땀파나 고농기 미틴팜 가도 레호보니 이붕아니 상비로 마능다 이바닝토도 당나블 레이바기 닝토가 우나호보니 사나나 파가니 마자이베마 토이바나 아두디 에코이 이닝토기 모낙도 음대상루키기 마자이베마 땀파나 이붕 사나 이바닝토가 우나블 로이라가 아왕lum기 레콜 락비요 나선 가이자람게 락서기 마자이베마 아니에도 닝토 뿌릭 라이기 마낙담나 상키라미 란미 마나 이닝토 nga랑 란미 칸키번 하 아니도 이닝토부 우나블라 하위 타진저락부 야비라가자 닝토 뿌릭 라이나 타질로 토이바 마숭 사나 상락라가 닝토부 이카이 쿰나부 울리 부넴자리 이닝토 당나블 레이바키 닝토 닝곰바 사나부 우바다 두숨키바 칸하우지 마다 나때 마하기 딸로이 레이마리 미누레이수 사나부 우바다 마사다 칸감다비 이틸람마 파록보금 따위 누레이나 이사굼라바 나코이 아니기 밍리엔디 까리 까우바기 사나나 아이기나 사나 아두가 아이기나 까나 lep리바시나 토이바 까위 이마굼라비 누레이 마카타나 한락람니 낭기 마빠바디 까리 밍 까우바기 아이디 람자 마사니 abok nai bu yukpi bani aduna apok pa ima pa bagi mingsu khangjaudri abok nai bi de isadi onthong na chinglem na phajakre da law ima gi nak ta law ima ni isa bu nakok ta nan thaduna thaujal pi gi law ima gum labi nasa na khurum zari asi haina non tharak pada sanagi lukham na thongli ba cha du u pada leimere minure di lawai luton sakri cha sidi ai gi makrab isa nu pa ka chapmana thongi dana mahagasibo kana oirabisano aigi mangrab isanu pado oiramgadra mahagse ningthong ningombana hai laimarembi kari tawragini nangbo angang asina kurumjaribase yaifa mangol pibirodana amuk mangdu leirabadi kaidawre isa gumlaba isadi ana I yaudana punsi nungsangna leibu oyuko oizagi magumlabi ningthau purik laina chalo salo nasana sai sintha pangluro 토이바 마숭 사나 닝토 뿌릭 라이브 아묵당 마곡 누람라가 토크리 누레이나 누바 마사시 우보다 아히 망크럽 파리도 아묵당 호나 닝싱레이 닝토 뿌릭 라이나 이따오기 이사 아마 고농다기 후키부두라 닝토 닝옴바나 마니머로 아이기 이사 꼭 할래하니 파트르바 아이기 이나우나 닝토 팜발부 깔락바나 아이기 이사두부 마나 후드는 부크시보니 가리구미 이사도 레이라바디 아이기 마훗 이사는 닝ꯊꯧ ꯑꯣꯏꯈ꯭ꯔꯒꯅꯤ ꯃꯍꯥꯛꯇꯤ ꯅꯤꯡꯊꯧ ꯐꯝꯕꯥꯜ ꯐꯝꯕ ꯐꯪꯂꯔꯣꯏ ꯈꯟꯗꯨꯅ ꯏꯆꯥꯗꯨꯕꯨ ꯃꯍꯥꯛꯅ ꯃꯥꯡꯍꯟꯈꯤꯕꯅꯤ ꯑꯗꯣꯝꯒꯤ ꯏꯅꯥꯎꯗꯣ ꯍꯧꯖꯤꯛꯁꯨ ꯀꯩꯁꯨꯝꯁꯪꯅ ꯂꯩꯔꯤꯕꯗꯥꯏ ꯑꯉꯥꯡ ꯑꯗꯣ ꯀꯗꯥꯏꯗ ꯊꯝꯈ꯭ꯔꯦ ꯍꯥꯏꯅ ꯍꯪꯒꯠꯄꯤꯗ꯭ꯔꯕ꯭ꯔꯥ ꯅꯤꯡꯊꯧ ꯅꯤꯡꯉꯣꯝꯕꯅ ꯍꯪꯂꯦ ꯃꯍꯥꯛꯅ ꯍꯨꯗꯨꯅ ꯃꯥꯒꯤ ꯑꯁꯥꯟꯕ ꯃꯅꯥꯏ ꯑꯃꯗ
ꯁꯤꯅꯈꯤꯕ ꯑꯣꯏꯔ ꯃꯥꯜꯂꯦ ꯑꯗꯨꯕꯨ ꯑꯉꯥꯡꯗꯨ ꯄꯨꯗꯨꯅ ꯆꯠꯈꯤꯕ ꯃꯍꯥꯛꯀꯤ ꯃꯅꯥꯏ ꯑꯗꯨꯁꯨ ꯑꯗꯨꯃꯛ ꯍꯜꯂꯛꯈꯤꯗꯕꯅ ꯏꯆꯥꯗꯨꯒꯤ ꯈꯣꯡꯒꯨꯜꯂꯤꯕ ꯑꯩꯅ ꯉꯝꯈꯤꯗꯕꯅꯤ ꯅꯨꯔꯩꯅ ꯀꯨꯝꯖꯥ ꯃꯁꯤꯡ ꯌꯥꯝꯂꯛꯂꯦ ꯏꯆꯥꯗꯨꯕꯨ ꯃꯃꯥ ꯑꯩꯒꯤ ꯏꯐꯝꯗꯒꯤ ꯁꯦꯠꯇꯨꯅ ꯄꯨꯈꯤꯕ ꯏꯆꯥꯗꯨꯕꯨ ꯍꯤꯡꯂꯝꯈꯤꯒꯗ꯭ꯔꯥ ꯁꯤꯔꯝꯂꯒꯗ꯭ꯔꯥ ꯈꯪꯗ꯭ꯔꯦ ꯑꯗꯨꯕꯨ ꯁꯅꯥꯒꯤ ꯉꯛꯁꯝꯗ ꯇꯥꯔꯤꯕ ꯃꯃꯤ ꯑꯁꯤꯒ ꯑꯩꯒꯤ ꯏꯆꯥ ꯄꯥꯔꯤꯒꯤ ꯉꯛꯁꯝꯗ ꯇꯥꯈꯤꯕ ꯃꯃꯤ ꯑꯗꯨꯒ ꯑꯣꯟꯊꯣꯛꯅ ꯃꯥꯟꯅꯈ꯭ꯔꯦ ꯑꯩ ꯌꯥꯝꯅ ꯆꯤꯡꯅꯩ ꯅꯤꯡꯊꯧ ꯄꯨꯔꯤꯛꯂꯥꯏꯅ ꯑꯁꯨꯝꯅ ꯍꯥꯏꯔꯛꯂꯝꯃꯤ ꯑꯩꯅ ꯇꯥꯕꯗ ꯁꯅꯥꯁꯦ ꯃꯕꯣꯛ ꯑꯗꯨꯅ ꯌꯣꯛꯄꯅꯤ ꯍꯥꯏꯅ ꯑꯩꯒꯤ ꯏꯅꯥꯏ ꯑꯃꯅ ꯍꯥꯏ ꯍꯥ ꯀꯔꯤ ꯍꯥꯏꯕ ꯑꯩ ꯃꯍꯥꯛꯀ ꯑꯃꯨꯛꯇ ꯎꯅꯖꯒꯦ ꯑꯩ ꯋꯥꯍꯪ ꯈꯔ ꯍꯪꯖꯒꯦ ꯃꯉꯣꯟꯗ ꯅꯤꯡꯊꯧ ꯄꯨꯔꯤꯛꯂꯥꯏꯅ ꯐꯒꯅꯤ ꯍꯥꯏ ꯀꯅꯥ ꯀꯅꯥ ꯂꯩ ꯆꯥꯛꯈꯨꯝ ꯂꯣꯏꯁꯪꯒꯤ ꯁꯥꯃꯨꯗꯣ ꯑꯃꯨꯛꯇ ꯂꯥꯛꯑꯣ ꯍꯥꯏꯅ ꯄꯥꯎꯗꯝꯂꯨꯁꯨ ꯊꯤꯜꯂꯕꯅꯤ ꯂꯥꯟꯃꯤ ꯑꯃꯅ ꯐꯒꯅꯤ ꯅꯅꯥꯏ ꯄꯥꯎꯗꯝꯖꯔꯨꯒꯦ ꯑꯁꯨꯝꯅ ꯉꯥꯏꯍꯥꯛꯀꯤ ꯃꯇꯨꯡꯗ ꯁꯥꯃꯨꯗꯨ ꯂꯥꯛꯂꯦ ꯏꯅꯤꯡꯊꯧ ꯅꯅꯥꯏ ꯑꯩꯕꯨ ꯀꯧꯕꯤꯕꯕꯨ ꯅꯍꯥꯛ ꯁꯅꯥꯍꯣꯏꯒ ꯂꯩꯀꯥꯏ ꯄꯨꯜꯂꯤ ꯍꯥꯏꯕꯗꯥꯏ ꯑꯩꯒꯤ ꯏꯇꯥꯎꯒꯤ ꯂꯩ ꯃꯔꯦꯝꯕꯤꯅ ꯋꯥꯍꯪ ꯈꯔ ꯍꯪꯅꯤꯡꯕ ꯃꯥꯜꯂꯤ ꯅꯉꯣꯟꯗ ꯀꯔꯤ ꯋꯥꯍꯪ ꯑꯣꯏꯕꯤꯔꯕꯅꯣ ꯅꯅꯥꯏꯅ ꯈꯪꯂꯕꯗꯤ ꯁꯨꯝꯅ ꯄꯥꯎꯗꯝꯖꯒꯦ ꯁꯅꯥꯒꯤ ꯃꯃꯥ ꯃꯄꯥ ꯀꯔꯤ ꯃꯤꯡ ꯀꯧꯒꯦ ꯃꯍꯥꯛ ꯑꯁꯦ ꯑꯌꯣꯛꯄꯅꯤ ꯍꯥꯏꯕꯁꯤ ꯆꯨꯝꯕ꯭ꯔꯥ ꯑꯆꯨꯝꯕꯅꯤ ꯃꯍꯥꯛ ꯑꯁꯦ ꯑꯌꯣꯛꯄꯅꯤ ꯃꯍꯥꯛꯄꯨ ꯌꯣꯛꯂꯤꯕ ꯃꯕꯣꯛ ꯑꯗꯣ ꯂꯩꯁꯥꯕꯤꯅꯤ ꯃꯃꯥꯡꯉꯩ ꯃꯕꯣꯛ ꯑꯗꯨꯅ ꯆꯤꯡꯌꯥꯗ ꯃꯅꯥ ꯃꯁꯤꯡ ꯊꯤꯕ ꯆꯠꯄꯗ ꯃꯍꯥꯛꯄꯨ ꯃꯕꯣꯛ ꯑꯗꯨꯅ ꯄꯨꯔꯛꯇꯨꯅ ꯌꯣꯛꯈꯤꯕꯅꯤ ꯁꯦꯡꯂꯕ꯭ꯔꯥ ꯅꯪꯒꯤ ꯋꯥꯐꯝꯁꯦ ꯁꯦꯡꯅ ꯂꯩꯃꯔꯦꯝꯕꯤ ꯁꯥꯃꯨꯒꯤ ꯋꯥꯐꯝ ꯑꯗꯨ ꯇꯥꯕꯗ ꯂꯩꯃꯔꯦꯝꯕꯤ ꯅꯨꯔꯩ ꯁꯅꯥꯒꯤ ꯃꯕꯣꯛꯀ ꯎꯅꯅꯤꯡꯕꯒꯤ ꯏꯈꯧ ꯂꯥꯡꯕꯅ ꯃꯁꯥꯗꯨ ꯈꯥꯡꯕ ꯂꯥꯛꯄ ꯉꯝꯗ꯭ꯔꯦ ꯃꯍꯥꯛꯅ ꯃꯥꯒꯤ ꯃꯄꯨꯔꯣꯏꯕꯗ ꯑꯁꯨꯝꯅ ꯍꯥꯏꯔꯛꯂꯝꯃꯤ ꯇꯥꯕꯤꯔꯤꯕ꯭ꯔꯥ ꯏꯅꯤꯡꯊꯧ ꯑꯩꯕꯨ ꯁꯅꯥꯒꯤ ꯃꯕꯣꯛꯀ ꯑꯃꯨꯛꯇ ꯎꯅꯍꯟꯕꯤꯌꯨ ꯑꯩꯒꯤ ꯑꯋꯥꯕꯁꯦ ꯑꯃꯨꯛꯇ ꯀꯣꯛꯍꯟꯕꯤꯔꯣ ꯅꯤꯡꯊꯧ ꯅꯤꯡꯉꯣꯝꯕꯅ ꯐꯥꯊꯧꯅꯦ ꯂꯩꯃꯔꯦꯝꯕꯤ ꯅꯪꯒꯤ ꯑꯄꯥꯝꯕꯗꯨꯃꯛ ꯑꯩꯅ ꯄꯥꯡꯊꯣꯛꯀꯅꯤ ꯅꯤꯡꯊꯧ ꯄꯨꯔꯤꯛꯂꯥꯏꯅ ꯑꯃꯨꯛ ꯑꯁꯨꯝꯅ ꯍꯥꯏꯔꯛꯂꯝꯃꯤ ꯏꯇꯥꯎ ꯑꯗꯨꯗꯤ ꯉꯁꯤꯃꯛ ꯁꯅꯥꯒꯤ ꯁꯪꯒꯥꯏꯗ ꯆꯠꯂꯒ ꯃꯕꯣꯛ ꯑꯗꯨꯕꯨ ꯎꯅꯔꯨꯁꯤ ꯍꯥꯏ ꯀꯅꯥ ꯀꯅꯥ ꯂꯩ ꯗꯣꯂꯥꯏ ꯑꯍꯨꯝ ꯊꯧꯔꯥꯡ ꯇꯧ ꯍꯧꯖꯤꯛꯃꯛ ꯊꯤꯜꯂꯕꯅꯤ ꯑꯁꯣꯝꯅ ꯅꯤꯡꯊꯧ ꯄꯨꯔꯤꯛꯂꯥꯏ ꯅꯤꯡꯊꯧ ꯅꯤꯡꯉꯣꯝꯕ ꯑꯃꯗꯤ ꯂꯩꯃꯔꯦꯝꯕꯤ ꯅꯨꯔꯩ ꯃꯈꯣꯏ ꯑꯍꯨꯝ ꯁꯅꯥꯒꯤ ꯃꯌꯨꯝ ꯇꯝꯅ ꯂꯥꯛꯂꯝꯃꯤ ꯃꯦꯂꯩꯅ ꯀꯅꯥ ꯀꯅꯥꯅꯣꯅꯦ ꯗꯣꯂꯥꯏ ꯇꯣꯡꯗꯨ ꯂꯥꯛꯂꯤꯕꯁꯤꯕꯣ ꯏꯁ ꯀꯔꯤꯅꯣ ꯀꯩꯗꯧꯕ ꯌꯥꯎꯔꯕꯖꯥꯠꯅꯣ ꯅꯤꯡꯊꯧ ꯄꯨꯔꯤꯛꯂꯥꯏꯅ ꯑꯩꯒꯤ ꯁꯪꯒꯥꯏꯗ ꯂꯥꯛꯂꯤꯕꯁꯤꯅ ꯅꯤꯡꯊꯧ ꯄꯨꯔꯤꯛꯂꯥꯏꯅ ꯏꯃꯥ ꯏꯅꯤꯡꯊꯧ ꯀꯔꯤ ꯂꯩꯕꯤꯔꯕꯒꯦ ꯂꯥꯏꯔꯕꯒꯤ ꯁꯪꯒꯥꯏꯗ ꯂꯦꯡꯕꯤꯔꯛꯄꯕꯣ ꯀꯥꯈꯠꯄꯤꯔꯣ ꯐꯤꯗꯥ ꯁꯣꯝꯅ ꯂꯦꯡꯁꯤꯟꯕꯤꯌꯨ ꯅꯤꯡꯊꯧ ꯄꯨꯔꯤꯛꯂꯥꯏꯅ ꯏꯃꯥ ꯒꯨꯝꯂꯕꯤ ꯑꯩꯒꯤ ꯏꯇꯥꯎꯁꯦ ꯊꯪꯅꯕ ꯂꯩꯕꯥꯛꯀꯤ ꯅꯤꯡꯊꯧꯅꯤ ꯃꯍꯥꯛꯀꯤ ꯂꯩꯃꯔꯦꯝꯕꯤꯅ ꯏꯃꯥꯒ ꯋꯥꯔꯤ ꯑꯃꯇꯪ ꯁꯥꯟꯅꯖꯒꯦ ꯍꯥꯏꯗꯨꯅ ꯑꯩꯈꯣꯏ ꯂꯥꯛꯂꯤꯕꯅꯤ ꯇꯥꯟꯖꯥꯗꯨꯗ ꯁꯅꯥ ꯊꯣꯏꯕ ꯇꯝꯐꯥ ꯑꯃꯗꯤ ꯊꯣꯏꯅꯨꯁꯨ ꯂꯥꯛꯂꯝꯃꯤ ꯃꯈꯣꯏꯁꯨ ꯅꯤꯡꯊꯧꯅ ꯁꯅꯥꯒꯤ ꯌꯨꯝꯗ ꯆꯠꯈꯤ ꯍꯥꯏꯕꯒꯤ ꯄꯥꯎ ꯍꯦꯛ ꯇꯥꯕꯒ ꯃꯈꯣꯏ ꯃꯔꯤꯁꯨ ꯀꯔꯤ ꯇꯧꯕ ꯌꯥꯎꯔꯕꯅꯣ ꯈꯟꯅ ꯂꯥꯛꯂꯝꯃꯤ ꯅꯨꯔꯩꯅ ꯏꯃꯥ ꯒꯨꯝꯂꯕꯤ ꯑꯩ ꯆꯥꯛꯈꯨꯝ ꯂꯣꯏꯁꯪꯒꯤ ꯁꯥꯃꯨꯅ ꯇꯝꯕꯗꯒꯤ ꯁꯅꯥꯒꯤ ꯋꯥꯔꯤ ꯄꯨꯝꯕ ꯇꯥꯔꯦ ꯑꯗꯨꯕꯨ ꯏꯃꯥꯒꯤ ꯆꯤꯟꯕꯥꯜꯗꯒꯤꯁꯨ ꯃꯐꯝ ꯑꯁꯦ ꯇꯥꯅꯤꯡꯗꯨꯅ ꯂꯥꯛꯄꯅꯤ ꯍꯥꯏꯕꯤꯌꯨ ꯏꯃꯥ ꯑꯩꯒꯤ ꯆꯤꯡꯅꯔꯤꯕꯁꯦ ꯀꯣꯛꯍꯟꯕꯤꯌꯨ ꯍꯥꯏꯕꯤꯌꯨ ꯁꯅꯥꯁꯦ ꯏꯃꯥꯒꯤ ꯀꯅꯥꯅꯣ ꯀꯔꯤꯅꯣ ꯂꯩꯃꯔꯦꯝꯕꯤꯅ ꯍꯥꯏꯕꯤꯔꯤꯕꯗꯨꯕꯣ ꯏꯁꯨ ꯁꯅꯥ ꯑꯩꯒꯤ ꯏꯁꯨꯅꯤ ꯃꯁꯤꯗꯒꯤ ꯑꯍꯦꯟꯕ ꯑꯇꯣꯞꯄ ꯋꯥꯐꯝ ꯑꯃ ꯀꯔꯤꯁꯨ ꯂꯩꯇꯦ ꯋꯥ ꯂꯣꯠꯄꯤꯒꯅꯨ ꯏꯃꯥ ꯅꯆꯥꯁꯦ ꯏꯆꯥ ꯀꯥꯏꯅꯕ ꯏꯆꯥꯛꯅ ꯉꯥꯎꯔꯕꯤꯅꯤ ꯅꯆꯥꯕꯨ ꯅꯨꯡꯁꯤꯕꯤꯗꯨꯅ ꯑꯃꯨꯛꯇꯪꯗꯤ ꯏꯃꯥꯒꯤ ꯆꯤꯟꯗꯒꯤ ꯁꯅꯥꯒꯤ ꯑꯁꯦꯡꯕ ꯋꯥꯔꯤꯗꯣ ꯂꯤꯕꯤꯌꯨ ꯑꯁꯤ ꯍꯥꯏꯗꯨꯅ ꯃꯈꯨꯠ ꯑꯅꯤ ꯂꯣꯟꯅꯗꯨꯅ ꯃꯄꯤꯗꯅ ꯊꯨꯝꯃꯠꯂꯕ ꯃꯤꯠ ꯑꯗꯨꯅ ꯃꯦꯂꯩꯗ ꯌꯦꯡꯂꯛꯂꯝꯃꯤ ꯃꯦꯂꯩ ꯃꯆꯥ ꯀꯥꯏꯅꯕꯒꯤ ꯃꯩꯁꯥꯛꯅ ꯉꯥꯎꯔꯕꯤ ꯃꯆꯥꯒꯤ ꯑꯁꯦꯡꯕ ꯋꯥꯔꯤ ꯈꯪꯕ ꯄꯥꯝꯂꯤꯕꯤ ꯃꯃꯥ ꯑꯣꯏꯕꯤ ꯃꯥꯒꯤ ꯑꯋꯥꯕꯗꯨ ꯌꯦꯡꯕ ꯉꯝꯗ꯭ꯔ ꯃꯥꯜꯂꯤ ꯏꯃꯨꯡꯗ ꯇꯨꯃꯤꯟꯅ ꯆꯪꯈꯤꯗꯨꯅ ꯃꯈꯨꯠꯇ ꯐꯤ ꯃꯌꯣꯝ ꯑꯃ ꯄꯥꯏꯗꯨꯅ ꯃꯄꯥꯟꯗ ꯊꯣꯔꯛꯂꯝꯃꯤ ꯅꯤꯡꯊꯥꯁꯦ ꯏꯁꯨꯕꯨ ꯌꯨꯝꯂꯝꯕ ꯅꯤꯡꯊꯥꯅꯤ ꯑꯩꯅ ꯑꯗꯨꯉꯩ ꯆꯤꯡꯗ ꯆꯠꯄꯗ ꯄꯤꯛꯂꯤꯕ ꯅꯋꯥ ꯑꯃꯅ ꯇꯦꯡꯊꯥꯗꯨꯅ ꯀꯞꯄꯒꯤ ꯈꯣꯟꯖꯦꯜ ꯑꯃ ꯇꯥꯈꯤ ꯑꯩꯅ ꯑꯉꯥꯡ ꯑꯗꯨꯕꯨ ꯎꯔꯨꯕꯗ ꯊꯃꯣꯏꯁꯤꯗ ꯑꯉꯥꯡ ꯑꯗꯨꯕꯨ ꯅꯨꯡꯁꯤꯕ ꯐꯥꯎꯔꯛꯈꯤ ꯑꯉꯥꯡ ꯑꯗꯨꯕꯨ ꯑꯩꯅ ꯁꯣꯡꯂꯕ ꯁꯥ ꯀꯩꯅ ꯊꯜꯂꯕ ꯆꯤꯡꯌꯥꯗꯨꯗ ꯊꯅꯝꯕ ꯉꯝꯈꯤꯗꯦ ꯃꯗꯨꯗꯒꯤ ꯑꯩꯅ ꯃꯥꯕꯨ ꯑꯩꯒꯤ ꯏꯁꯨ ꯁꯛꯅ ꯅꯥꯎꯀꯣꯜꯂꯛꯄꯅꯤ ꯑꯁꯤ ꯍꯥꯏꯅ ꯐꯤ ꯃꯌꯣꯝ ꯑꯗꯨ ꯂꯩꯃꯔꯦꯝꯕꯤ ꯅꯨꯔꯩꯗ ꯁꯤꯟꯅꯩ ꯃꯥꯅꯤ ꯅꯤꯡꯊꯥꯁꯦ ꯑꯩꯅ ꯑꯩꯒꯤ ꯏꯆꯥ ꯄꯔꯤꯗ ꯌꯣꯛꯈꯤꯕ ꯅꯤꯡꯊꯥꯅꯤ ꯅꯤꯡꯊꯥꯁꯤꯒꯤ ꯐꯤꯕꯥꯗ ꯂꯣꯜꯂꯤꯕ ꯃꯌꯦꯛ ꯑꯁꯦ ꯑꯩ ꯏꯁꯥꯒꯤ 이콧망대 론사기바 마예니 ngasi디 aigi isuse nakhoi naral oirapne madam kuina aigi isuni aigi I marini haina thamlakpani adubu ngasi asengwa pumba khangnaratle
ꯑꯕꯣꯛ ꯀꯩꯅꯣ ꯑꯩ ꯑꯕꯣꯛꯀꯤ ꯏꯁꯨ ꯅꯠꯇꯕ꯭ꯔꯥ ꯃꯈꯣꯏꯅ ꯍꯥꯏꯔꯤꯕꯁꯤ ꯀꯩꯅꯣ ꯑꯕꯣꯛ ꯑꯩꯒꯤ ꯏꯃꯥ ꯄꯥꯕꯗꯤ ꯂꯩꯈꯤꯗ꯭ꯔꯦ ꯍꯥꯏꯕ ꯇꯥꯏ ꯑꯗꯨꯒ ꯅꯣꯏꯅ ꯍꯥꯏꯅꯔꯤꯕꯁꯤꯕꯨ ꯀꯔꯤꯅꯣ 이마기 빠리 낭세 이마기 아한이 펑잡의 이사니 라오 이마 건기 라오 닝ꯊꯧ ꯅꯤꯡꯉꯣꯝꯕꯅ ꯂꯥꯎꯅꯤ ꯏꯄꯥꯒꯤ ꯄꯥꯔꯤ ꯅꯪꯒꯤ ꯈꯣꯡꯒꯨꯜ ꯂꯤꯔꯛꯇꯦ ꯍꯥꯏꯅ ꯅꯃꯥꯟꯅꯕ ꯑꯩꯈꯣꯏꯕꯨ ꯅꯪꯅ ꯋꯥꯔꯧꯕ꯭ꯔꯣ ꯃꯦꯂꯩꯅ 이수 ꯁꯅꯥ ꯆꯠꯂꯣ ꯅꯪꯒꯤ ꯏꯃꯥ ꯄꯥꯕꯕꯨ ꯃꯈꯣꯡ ꯁꯣꯛꯅ ꯈꯨꯔꯨꯝꯖꯔꯨꯔꯣ ꯏꯃꯥ ꯄꯥꯕ ꯅꯆꯥꯅ ꯈꯨꯔꯨꯝꯖꯔꯤ ꯑꯩꯒꯤ ꯑꯄꯣꯛꯄ ꯏꯃꯥ ꯄꯥꯕ ꯉꯁꯤꯁꯨ ꯍꯤꯡꯂꯝꯕꯁꯦ ꯑꯩ ꯀꯌꯥꯗ ꯂꯥꯏꯕꯛ ꯐꯈ꯭ꯔꯕ ꯑꯩꯁꯦ ꯀꯌꯥꯗ ꯂꯥꯏꯕꯛ ꯐꯈ꯭ꯔꯕ ꯏꯁꯛꯅꯣ 이수 ꯁꯅꯥ ꯑꯕꯣꯛꯅ ꯅꯪꯉꯣꯟꯗ ꯅꯪꯒꯤ ꯑꯁꯦꯡꯕ ꯍꯧꯔꯛꯐꯝ ꯇꯥꯛꯇꯦ ꯍꯥꯏꯗꯨꯅ ꯑꯕꯣꯛꯄꯨ ꯋꯥꯔꯧꯒꯅꯨꯀꯣ ꯄꯨꯝꯅꯃꯛ ꯏꯁꯨꯒꯤ ꯈꯜꯂꯒ ꯅꯕꯣꯛ ꯑꯩꯅ ꯅꯪꯕꯨ ꯑꯩꯒꯤ ꯏꯁꯨ ꯁꯥꯗꯨꯅ ꯌꯣꯛꯆꯔꯛꯄꯅꯤ ꯃꯇꯝ ꯑꯃꯗ ꯑꯩꯕꯨ ꯏꯁꯨꯡ ꯏꯃꯥꯟꯅꯕ ꯀꯩꯔꯣꯜ ꯂꯩꯀꯥꯏꯁꯤꯡꯅ ꯂꯝꯖꯥꯅꯤ ꯍꯥꯏꯅ ꯍꯥꯏꯕꯗꯣ ꯍꯧꯖꯤꯛꯇꯤ ꯑꯩ ꯂꯝꯖꯥ ꯑꯣꯏꯗ꯭ꯔꯤ ꯑꯩꯒꯤ ꯏꯃꯥ ꯄꯥꯕ ꯂꯩꯔꯝꯂꯦ ꯅꯤꯡꯊꯧ ꯅꯤꯡꯉꯣꯝꯕꯅ ꯍꯧꯖꯤꯛꯇꯤ ꯆꯠꯂꯁꯤ ꯏꯄꯥꯒꯤ ꯀꯣꯅꯨꯡꯗ ꯅꯤꯡꯊꯧ ꯐꯝꯕꯥꯜꯗ ꯐꯝꯂꯔꯣ ꯅꯨꯔꯩꯅ ꯏꯃꯥꯒꯤ ꯄꯥꯔꯤ ꯆꯠꯂꯁꯤ ꯅꯪꯅ ꯃꯇꯤꯛ ꯃꯉꯥꯜ ꯂꯩꯅ ꯅꯤꯡꯊꯧ ꯑꯣꯏꯅ ꯄꯥꯟꯗꯨꯅ ꯅꯅꯥꯎꯅ ꯅꯪꯒꯤ ꯁꯦꯕꯥ ꯇꯧꯗꯨꯅ ꯅꯤꯡꯊꯧ ꯑꯣꯏꯅ ꯄꯥꯟꯕꯗꯣ ꯏꯃꯥꯅ ꯌꯦꯡꯅꯤꯡꯂꯛꯂꯦ ꯆꯠꯂꯁꯤ ꯏꯃꯥꯒꯤ ꯄꯥꯔꯤ 이수 ꯆꯠꯂꯣ ꯉꯁꯤꯗꯒꯤ ꯅꯪꯒꯤ ꯑꯁꯦꯡꯕ ꯏꯒꯤ ꯍꯧꯔꯛꯐꯝꯗ ꯇꯤꯜꯂꯨꯔꯣꯀꯣ ꯅꯠꯇꯦ ꯑꯩ ꯀꯩꯗꯧꯅꯨꯡꯗꯁꯨ ꯑꯕꯣꯛꯄꯨ ꯊꯥꯗꯣꯛꯇꯨꯅ ꯆꯠꯂꯣꯏ ꯏꯃꯥ ꯕꯥꯕꯥ ꯅꯆꯥꯕꯨ ꯉꯥꯛꯄꯤꯌꯨ ꯅꯆꯥꯗꯤ ꯄꯥꯝꯖꯗꯦ ꯅꯤꯡꯊꯧꯒꯤ ꯐꯝꯕꯥꯜꯗꯣ ꯑꯩꯍꯥꯛꯇꯤ ꯑꯩꯒꯤ ꯑꯕꯣꯛ ꯑꯁꯣꯟꯕꯤꯒ ꯑꯗꯨꯝ ꯂꯩꯖꯒꯦ ꯃꯁꯤꯒꯤꯗꯃꯛꯇ ꯅꯆꯥꯕꯨ ꯍꯥꯏꯕ ꯏꯟꯗꯦ ꯍꯥꯏꯗꯨꯅ ꯋꯥꯔꯧꯕꯤꯒꯅꯨ 이수 ꯁꯅꯥ ꯆꯠꯂꯣ ꯃꯤꯠꯂꯨ ꯄꯤꯔꯥꯡ ꯀꯪꯗ꯭ꯔꯕꯤ ꯅꯪꯒꯤ ꯄꯂꯦꯝꯒꯤ ꯃꯤꯠꯂꯨ ꯄꯤꯔꯥꯡ ꯑꯁꯦ ꯇꯩꯊꯣꯛꯇꯨꯅ ꯅꯃꯥ ꯅꯄꯥꯒꯤ ꯁꯦꯕꯥ ꯇꯧꯗꯨꯅ ꯅꯤꯡꯊꯧ ꯑꯣꯏꯅ ꯄꯥꯜꯂꯨꯔꯣ ꯑꯁꯤ ꯍꯥꯏꯅ ꯃꯦꯂꯩ ꯃꯤꯠꯂꯨꯗꯒꯤ ꯄꯤꯔꯥꯡ ꯁꯤꯟꯊꯕꯗꯤ ꯂꯦꯞꯂꯝꯗꯦ ꯄꯂꯦꯝ ꯏꯃꯥ ꯅꯆꯥꯅ ꯏꯃꯥꯒꯤ ꯃꯤꯠꯂꯨ ꯄꯤꯔꯥꯡ ꯇꯩꯊꯣꯛꯄ ꯉꯝꯖꯗ꯭ꯔꯦ ꯃꯁꯤꯒꯤꯗꯃꯛ ꯅꯆꯥꯕꯨ ꯉꯥꯛꯄꯤꯌꯨ ꯑꯄꯣꯛꯄꯤ ꯏꯃꯥ ꯅꯪꯒꯤ ꯃꯤꯠꯂꯨ ꯄꯤꯔꯥꯡꯗꯤ ꯂꯩꯔꯤꯕ ꯏꯅꯥꯎꯃꯥꯅ ꯇꯩꯊꯣꯛꯈꯤꯕ ꯌꯥꯏ ꯑꯗꯨꯕꯨ ꯑꯩꯒꯤ ꯑꯄꯣꯛꯀꯤ ꯃꯤꯠꯂꯨ ꯄꯤꯔꯥꯡꯗꯤ ꯃꯁꯨ ꯑꯩ ꯅꯠꯇꯅ ꯇꯩꯊꯣꯛꯄꯤꯅꯕ ꯀꯅꯥꯁꯨ ꯂꯩꯔꯔꯣꯏ 이마기 빠리 ꯃꯆꯥꯕꯨ ꯅꯨꯡꯁꯤꯅ ꯀꯧꯗꯨꯅ ꯍꯤꯍꯤ ꯀꯞꯆꯔꯛꯏ ꯁꯅꯥꯅ ꯀꯞꯀꯅꯨ ꯏꯃꯥ ꯑꯁꯤꯅ ꯇꯩꯊꯣꯛꯂꯤꯕ ꯏꯃꯥꯒꯤ ꯃꯤꯠꯂꯨ ꯄꯤꯔꯥꯡꯁꯦ ꯃꯁꯤꯅ ꯑꯔꯣꯏꯕ ꯃꯤꯠꯂꯨ ꯄꯤꯔꯥꯡ ꯑꯣꯏꯍꯜꯂꯨ ꯅꯆꯥꯅ ꯃꯐꯝ ꯑꯁꯤ ꯂꯩꯍꯧꯔꯕꯁꯨ ꯅꯆꯥꯅ ꯏꯃꯥꯕꯨ ꯈꯛ ꯀꯥꯎꯕꯗꯤ ꯂꯩꯔꯣꯏ ꯑꯁꯤ ꯍꯥꯏꯅ ꯃꯃꯥꯒꯤ ꯃꯤꯠꯂꯨ ꯄꯤꯔꯥꯡ ꯑꯗꯨ ꯁꯅꯥꯅ ꯇꯩꯊꯣꯛꯄꯤꯔꯤ ꯅꯤꯡꯊꯧ ꯅꯤꯡꯉꯣꯝꯕꯅ ꯏꯆꯥꯗꯅꯤ ꯊꯥꯒꯠꯂꯤ ꯏꯆꯥꯒꯤ ꯄꯨꯛꯆꯦꯜ ꯆꯣꯠꯂꯤ ꯏꯆꯥꯅ ꯍꯥꯏꯕ ꯅꯪꯕꯨ ꯌꯣꯛꯄꯤꯔꯛꯄ ꯑꯕꯣꯛꯄꯨ ꯀꯔꯤꯒꯤ ꯀꯅꯥꯁꯨ ꯂꯩꯇꯕꯒꯣ ꯃꯗꯣꯝ ꯊꯅꯝꯒꯅꯤ ꯏꯆꯥꯒꯤ ꯑꯄꯥꯝꯕꯗ ꯅꯄꯥ ꯑꯩꯅ ꯁꯔꯨꯛ ꯌꯥꯒꯅꯤ ꯏꯄꯥ ꯅꯤꯡꯊꯧꯕꯨꯁꯨ ꯅꯆꯥꯅ ꯄꯨꯟꯁꯤꯒꯤ ꯀꯥꯎꯖꯔꯣꯏ ꯏꯄꯥ ꯏꯃꯥꯒꯤ ꯇꯨꯡ ꯏꯜꯂꯛꯇꯦ ꯍꯥꯏꯅ ꯅꯆꯥꯕꯨ ꯋꯥꯔꯧꯕꯤꯒꯅꯨ ꯑꯩꯒꯤ ꯑꯕꯣꯛꯅ ꯑꯩꯒꯤ ꯄꯨꯝꯅꯃꯛ ꯑꯣꯏꯈꯤꯕꯅ ꯅꯆꯥꯅ ꯑꯕꯣꯛꯄꯨ ꯊꯥꯗꯣꯛꯄ ꯉꯝꯖꯗ꯭ꯔꯦ ꯑꯁꯨꯝꯅ ꯃꯈꯣꯏ ꯋꯥꯔꯤ ꯋꯥꯇꯥꯏ ꯇꯧꯔꯕ ꯇꯨꯡꯗ ꯀꯣꯅꯨꯡꯒꯤ ꯃꯤꯑꯣꯏ ꯄꯨꯝꯕ ꯍꯟꯈꯤꯔꯝꯃꯤ ꯃꯈꯣꯏꯅ ꯍꯟꯈ꯭ꯔꯕꯗ ꯊꯣꯏꯕꯅ ꯑꯁꯨꯝꯅ ꯍꯥꯏꯔꯛꯂꯝꯃꯤ ꯏꯇꯥꯎ ꯅꯪꯁꯦ ꯅꯤꯡꯊꯧꯒꯤ ꯃꯆꯥ ꯑꯣꯏꯔꯝꯅꯕ ꯑꯩ ꯌꯨꯝ ꯆꯠꯂꯒꯦ ꯀꯩꯅꯣ ꯏꯇꯥꯎ ꯉꯥꯏꯈꯨꯋꯣ ꯉꯥꯏꯍꯥꯛ ꯂꯩꯈꯣ ꯍꯥꯏꯔꯒ ꯏꯇꯥꯎ ꯑꯩ ꯂꯩꯔꯣꯏ ꯆꯠꯂꯒꯦ ꯀꯩꯒꯤꯅꯣꯃꯤ ꯑꯩ ꯏꯃꯥꯗ ꯋꯥꯍꯪ ꯑꯃ ꯍꯪꯈꯤꯒꯦ ꯀꯩ ꯋꯥꯍꯪ ꯑꯩꯁꯨ ꯅꯤꯡꯊꯧ ꯃꯆꯥꯔ ꯍꯪꯒꯦ ꯇꯧꯕꯅꯤ ꯀꯅꯥ ꯈꯪꯅꯤ ꯑꯩꯁꯨ ꯑꯌꯣꯛꯄ ꯑꯣꯏꯔꯝꯃꯗꯤ ꯑꯗꯨꯁꯨ ꯅꯤꯡꯊꯧꯒꯤ ꯃꯆꯥ ꯑꯁ ꯅꯪꯁꯤꯗꯤ ꯑꯩꯗꯤ ꯀꯩꯗꯧꯔꯕꯅꯣ ꯈꯜꯂꯨꯔꯦ ꯑꯩꯁꯨ ꯅꯤꯡꯊꯧꯒꯤ ꯃꯆꯥꯒ ꯑꯣꯏꯔꯝꯃꯕ ꯑꯗꯨꯗꯒꯤ ꯑꯩꯅ ꯐꯖꯕ ꯐꯤꯖꯣꯜꯒ ꯁꯦꯠꯂꯒꯅꯦ ꯏꯅꯥ ꯏꯁꯤꯟ ꯃꯌꯥꯝꯅꯒ ꯑꯩꯒꯤ ꯇꯨꯡꯒ ꯏꯟꯗꯨꯅ ꯁꯒꯣꯜꯒ ꯇꯣꯡꯂꯒ ꯆꯠꯂꯕ ꯑꯁ ꯅꯨꯡꯉꯥꯏꯈ꯭ꯔꯅꯤꯗ ꯑꯩꯅꯒ ꯃꯣꯟꯇꯦꯛ ꯃꯣꯟꯗꯨ ꯃꯔꯛꯇꯒ ꯇꯨꯝꯂꯒ ꯏꯅꯥ ꯏꯁꯤꯟ ꯃꯌꯥꯝꯅꯒ ꯍꯛꯆꯥꯡ ꯑꯁꯤ ꯅꯝꯕꯤꯔꯕ ꯑꯣꯏꯃ ꯑꯩꯗꯤ ꯅꯨꯡꯉꯥꯏꯕꯅ ꯁꯤꯔꯅꯤ ꯌꯥꯝ ꯇꯥꯅꯤꯡꯉꯛꯇ꯭ꯔꯦ ꯏꯇꯥꯎꯅ ꯑꯗꯩꯗꯤ ꯅꯤꯡꯊꯧ ꯃꯆꯥ ꯑꯃꯗꯒꯤ ꯇꯥꯗꯅ ꯑꯗꯨꯛ ꯅꯨꯡꯉꯥꯏ ꯂꯩꯗꯨꯕꯨ ꯑꯃꯨꯛ ꯅꯤꯡꯊꯧꯒꯤ ꯃꯆꯥꯒ ꯑꯣꯏꯅꯤꯡꯉꯨꯅꯨ ꯍꯩ ꯑꯄꯪ ꯅꯪꯅ ꯈꯪꯄꯣꯠꯇꯦ ꯇꯨꯃꯤꯟ ꯂꯩꯌꯨ ꯑꯩ ꯉꯥꯏꯍꯥꯛ ꯃꯣꯏꯗ꯭ꯔꯪ ꯁꯥꯟꯅꯒꯦ ꯁꯥꯟꯅꯍꯧꯔꯣ ꯅꯪ ꯑꯩ ꯑꯕꯣꯛꯀꯤ ꯃꯅꯥꯛꯇ ꯆꯪꯉꯤ ꯃꯊꯪꯒꯤ ꯅꯨꯃꯤꯠꯅꯤ ꯁꯅꯥ ꯑꯃꯗꯤ ꯃꯖꯥꯏꯕꯦꯝ ꯃꯇꯝꯐꯥ ꯂꯩꯀꯣꯜꯗ ꯐꯝꯗꯨꯅ ꯋꯥꯔꯤ ꯇꯧꯔꯤ ꯃꯖꯥꯏꯕꯦꯝ ꯃꯇꯝꯐꯥꯅ ꯏꯕꯨꯡ ꯅꯆꯟ ꯋꯥ ꯑꯝꯇ ꯍꯥꯏꯖꯒꯦ ꯀꯔꯤ ꯑꯣꯏꯔꯕꯅꯣ ꯍꯥꯏꯕꯤꯌꯨ ꯃꯖꯥꯏꯕꯦꯝꯃ ꯅꯆꯜꯕꯨ ꯏꯀꯥꯏ ꯈꯪꯗꯕꯤ ꯑꯣꯏꯅꯗꯤ ꯎꯕꯤꯒꯅꯨ ꯏꯕꯨꯡꯕꯨ ꯅꯆꯟꯅ ꯊꯃꯣꯏ ꯁꯦꯡꯅ ꯅꯨꯡꯁꯤꯔꯨꯔꯤ ꯃꯖꯥꯏꯕꯦꯝꯃ ꯏꯕꯨꯡ ꯅꯆꯟꯒꯤ ꯋꯥꯐꯝ ꯑꯁꯦ ꯏꯕꯨꯡꯅ ꯃꯤꯔꯥꯏꯕꯤꯒꯅꯨ ꯃꯖꯥꯏꯕꯦꯝꯃ ꯑꯩꯅꯁꯨ ꯃꯖꯥꯏꯕꯦꯝꯃꯕꯨ ꯊꯃꯣꯏ ꯁꯦꯡꯅ ꯅꯨꯡꯁꯤꯖꯩ ꯑꯗꯨꯕꯨ ꯃꯖꯥꯏꯕꯦꯝꯃꯒ ꯑꯩꯒ ꯄꯨꯟꯁꯤ ꯃꯍꯤꯡ ꯌꯥꯝꯅ ꯈꯦꯠꯅꯩ ꯑꯗꯨꯒꯤꯁꯨ ꯃꯊꯛꯇ ꯃꯖꯥꯏꯕꯦꯝꯃꯗꯤ ꯂꯩꯕꯥꯛ ꯑꯁꯤꯒꯤ ꯅꯤꯡꯊꯧꯒꯤ ꯑꯃꯠꯇ ꯌꯥꯎꯖꯩꯕ ꯃꯃꯣꯝꯅꯤ ꯑꯗꯨꯒ ꯑꯩꯅ ꯅꯪꯕꯨ ꯁꯦꯟꯅꯅꯕ ꯂꯥꯟꯃꯤ ꯀꯔꯤꯒꯨꯝꯕ
ꯏꯅꯤꯡꯊꯧꯅ ꯈꯪꯂꯛꯂꯕꯗꯤ ꯑꯩꯒꯤ ꯏꯄꯥ ꯅꯤꯡꯊꯧꯕꯨ ꯊꯥꯖꯩ ꯑꯩꯒꯤ ꯑꯄꯥꯝꯕꯒꯤ ꯃꯥꯌꯣꯛꯇ ꯑꯊꯤꯡꯕ ꯄꯤꯔꯣꯏ ꯁꯨꯞꯅꯇꯒꯤ ꯏꯕꯨꯡꯉꯩꯒꯤꯗꯃꯛ ꯂꯦꯞꯄꯤꯕꯗꯣ ꯃꯗꯨꯅ ꯃꯔꯨꯅꯤ ꯃꯆꯥꯏꯕꯦꯝꯃ ꯑꯁꯨꯝꯅ ꯋꯥꯔꯤ ꯇꯧꯔꯤꯉꯩ ꯇꯨꯡꯂꯣꯝꯗꯒꯤ ꯊꯣꯏꯕꯅ ꯈꯪꯂꯥꯎ ꯂꯥꯎꯁꯤꯜꯂꯛꯏ ꯍꯣ ꯂꯦꯞꯆꯒꯦ ꯃꯆꯥꯏꯕꯦꯝꯃ ꯑꯩꯁꯨ ꯂꯦꯞꯆꯒꯦ ꯃꯆꯥꯏꯕꯦꯝꯃꯕꯨ ꯊꯃꯣꯏ ꯁꯦꯡꯅ ꯅꯨꯡꯁꯤ ꯍꯥꯏꯌꯨꯅꯦ ꯑꯄꯪ ꯅꯪꯕꯨ ꯁꯨꯃꯥꯏ ꯍꯥꯏꯌꯨꯅꯦ ꯁꯅꯥꯏꯕꯦꯝ ꯑꯃꯗꯤ ꯃꯆꯥꯏꯕꯦꯝꯃ ꯇꯝꯐꯥ ꯑꯅꯤꯗꯨ ꯈꯪꯄ꯭ꯔꯦꯛ ꯍꯦꯛ ꯈꯪꯏ ꯏꯇꯥꯎ ꯈꯪꯉꯤ ꯅꯪ ꯁꯤꯗꯤ ꯀꯩꯗꯧꯔꯤ ꯁꯤꯗ ꯆꯠꯂꯣ ꯑꯄꯪ ꯅꯪꯒꯤ ꯃꯇꯦꯡ ꯇꯧꯒꯦꯅ ꯉꯁꯥꯏꯗꯒꯤ ꯅꯣꯏꯅꯤ ꯋꯥꯔꯤ ꯇꯧꯏꯗꯣ ꯂꯣꯟꯅ ꯇꯥꯔꯤꯅꯤ ꯀꯣꯛ ꯍꯥꯏꯔꯣ ꯅꯪꯁꯨ ꯃꯆꯥꯏꯕꯦꯝꯃꯒꯤꯗꯃꯛ ꯄꯨꯟꯁꯤ ꯆꯨꯞꯄ ꯂꯦꯞꯀꯦꯅ ꯌꯥꯔꯦ ꯅꯪ ꯍꯥꯟꯅ ꯑꯝꯇ ꯆꯠꯂꯣ ꯊꯣꯏꯅꯨꯅ ꯂꯥꯛꯑꯣ ꯏꯕꯨꯡ ꯊꯣꯏꯕ ꯆꯠꯂꯁꯤ ꯃꯆꯥꯏꯕꯦꯝꯃ ꯇꯝꯐꯥꯅ ꯊꯣꯏꯅꯨ ꯆꯥꯟꯕꯤ ꯅꯪꯁꯨ ꯉꯁꯥꯏꯗꯒꯤ ꯋꯥꯔꯤ ꯂꯣꯟꯅ ꯇꯥꯔꯤꯔꯣ ꯁꯨꯝ ꯇꯥꯒꯨꯝ ꯂꯥꯛꯀꯨꯝ ꯃꯆꯥꯏꯕꯦꯝꯃ ꯀꯩꯅꯣ ꯇꯥꯒꯨꯝ ꯂꯥꯛꯀꯨꯝ ꯍꯥꯏꯕ ꯊꯣꯏꯅꯨ ꯆꯥꯟꯕꯤ ꯊꯣꯏꯕꯅ ꯑꯁ ꯌꯥꯔꯁꯦ ꯅꯣꯏꯅꯤꯒꯤ ꯃꯇꯦꯡ ꯄꯥꯡꯒꯦꯅ ꯑꯩꯒ ꯊꯣꯏꯅꯨꯒꯅ ꯁꯨꯝ ꯅꯣꯏꯒꯤ ꯋꯥꯔꯤꯗꯨ ꯇꯥꯕꯅꯤ ꯍꯧꯖꯤꯛꯇꯤ ꯏꯕꯥꯅꯤ ꯆꯠꯂꯒꯦ ꯅꯣꯏ ꯑꯅꯤ ꯏꯪꯅ ꯆꯤꯛꯅ ꯋꯥꯔꯤ ꯇꯧꯖꯧꯔꯣ ꯑꯁꯨꯝꯅ ꯁꯨꯝ ꯍꯧꯈꯤꯕꯅ ꯁꯅꯥ ꯑꯃꯗꯤ ꯇꯝꯐꯥ ꯅꯣꯡꯃ ꯅꯣꯡꯃꯒꯤ ꯑꯁꯨꯝ ꯅꯨꯡꯁꯤꯅꯔꯛꯄꯅ ꯃꯈꯣꯏ ꯑꯅꯤꯒꯤ ꯃꯔꯤꯗꯨꯕꯨ ꯑꯍꯜ ꯂꯃꯟꯅꯁꯨ ꯈꯪꯕꯤꯔꯗꯨꯅ ꯃꯈꯣꯏ ꯑꯅꯤꯕꯨ ꯆꯥꯎꯅ ꯂꯩꯕꯥꯛ ꯄꯨꯝꯖꯥꯎ ꯊꯤꯟꯗꯨꯅ ꯂꯨꯍꯣꯡꯕꯤꯔꯝꯃꯤ ꯁꯅꯥꯅ ꯉꯁꯤꯗꯤ ꯀꯌꯥꯗ ꯅꯨꯡꯉꯥꯏꯔꯕ ꯅꯨꯃꯤꯠꯅꯣ ꯑꯩꯈꯣꯏꯅꯤꯒꯤ ꯄꯟꯊꯨꯡꯁꯨ ꯌꯧꯔꯤ ꯑꯩꯁꯨ ꯌꯥꯝ ꯅꯨꯡꯉꯥꯏ ꯏꯕꯨꯡꯒ ꯅꯨꯡꯁꯤ ꯄꯟꯊꯨꯡ ꯌꯧꯃꯤꯟꯅꯕꯁꯦ ꯏꯕꯨꯡ ꯑꯩꯕꯨ ꯃꯇꯝ ꯄꯨꯝꯕꯗ ꯂꯨꯅ ꯇꯧꯕꯤꯌꯨꯀꯣ ꯀꯣꯅꯨꯡꯒꯤ ꯅꯨꯡꯉꯥꯏꯕ ꯄꯨꯟꯁꯤ ꯃꯍꯤꯡ ꯄꯨꯝꯕ ꯊꯥꯗꯣꯛꯂꯝꯂꯒ ꯑꯩꯒꯤꯗꯃꯛ ꯅꯪꯅꯗꯤ ꯄꯨꯝꯅꯃꯛ ꯊꯥꯗꯣꯛꯂꯝꯂꯒ ꯂꯥꯛꯂꯒ ꯀꯔꯤꯒꯤ ꯑꯩꯅ ꯅꯪꯕꯨ ꯂꯨꯅ ꯇꯧꯔꯣꯏ ꯑꯩꯒꯤ ꯄꯨꯟꯁꯤꯅ ꯂꯩꯔꯤ ꯃꯈꯩ ꯅꯪꯒꯤ ꯃꯤꯠꯂꯨꯗꯒꯤ ꯄꯤ ꯃꯔꯤꯛ ꯑꯝꯇ ꯇꯥꯍꯜꯂꯣꯏ ꯀꯔꯤꯒꯨꯝꯕ ꯇꯥꯔꯕꯁꯨ ꯍꯔꯥꯎꯕꯒꯤ ꯄꯤ ꯑꯣꯏꯅ ꯇꯥꯒꯗꯧꯔꯤꯕꯅꯤ ꯁꯦꯡꯂꯕ꯭ꯔꯣ ꯑꯁꯤ ꯍꯥꯏꯅ ꯏꯀꯥꯏꯅ ꯌꯦꯡꯖꯔꯛꯏ ꯁꯅꯥꯗ ꯁꯦꯡꯂꯤ ꯑꯗꯨꯕꯨ ꯇꯝꯐꯥ ꯃꯇꯝ ꯄꯨꯝꯕꯗ ꯅꯪꯅ ꯀꯥꯎꯔꯣꯏꯗꯕꯗꯤ ꯑꯩꯒꯤ ꯑꯄꯣꯛꯄꯁꯨ ꯍꯔꯥꯎ ꯅꯨꯡꯉꯥꯏꯅ ꯊꯝꯕ ꯍꯥꯏꯕꯁꯦ ꯅꯪ ꯑꯩꯒꯤ ꯂꯦꯡꯗ꯭ꯔꯕ ꯊꯧꯗꯥꯡꯅꯤ ꯑꯩꯒꯤ ꯑꯕꯣꯛꯁꯦ ꯃꯁꯨ ꯑꯩꯒꯤꯗꯃꯛ ꯌꯥꯝ ꯋꯥꯖꯔꯛꯂꯕꯅꯤ ꯅꯪ ꯑꯕꯣꯛꯄꯨ ꯅꯨꯡꯁꯤꯅ ꯂꯣꯏꯅꯕꯤꯌꯨꯀꯣ ꯑꯩꯒꯤꯗꯤ ꯑꯕꯣꯛꯅ ꯄꯨꯝꯅꯃꯛꯅꯤ ꯏꯕꯨꯡꯒꯤ ꯑꯄꯥꯝꯕ ꯄꯨꯝꯕ ꯅꯅꯥꯏ ꯅꯨꯄꯤ ꯑꯩꯅ ꯄꯥꯡꯊꯣꯛꯆꯒꯦ ꯄꯣꯛꯄꯗꯒꯤ ꯄꯥꯂꯤꯝꯅ ꯀꯣꯜꯂꯛꯇ꯭ꯔꯕ ꯑꯩꯍꯥꯛꯅꯤ ꯑꯕꯣꯛꯄꯨ ꯏꯃꯥꯃꯛꯅꯤ ꯈꯟꯅ ꯁꯦꯕꯥ ꯇꯧꯖꯒꯦ ꯑꯕꯣꯛꯄꯨ ꯃꯄꯨꯛꯅꯤꯡ ꯍꯔꯥꯎꯅ ꯊꯝꯕ ꯍꯥꯏꯕꯁꯦ ꯑꯩꯒꯤ ꯇꯉꯥꯏ ꯐꯗ꯭ꯔꯕ ꯊꯧꯗꯥꯡꯅꯤ ꯑꯗꯨꯅꯤꯗꯅ ꯑꯁꯤ ꯍꯥꯏꯅ ꯁꯅꯥꯗꯨ ꯑꯄꯦꯟꯕ ꯃꯤꯅꯣꯛ ꯑꯃ ꯅꯣꯛꯆꯔꯝꯃꯤ ꯑꯁꯨꯝꯅ ꯃꯦꯜꯂꯤ ꯁꯅꯥ ꯑꯃꯗꯤ ꯇꯝꯐꯥ ꯅꯨꯡꯉꯥꯏ ꯌꯥꯏꯐꯅ ꯄꯥꯟꯈꯤꯔꯝꯃꯤ